ꯃꯣꯏꯒꯤ ꯑꯦꯛꯁꯦ, ꯃꯁꯤ ꯑꯩꯈꯣꯏꯅ ꯁꯤꯗꯒꯤ ꯑꯟꯗꯔꯁꯇꯦꯟ ꯇꯧꯒꯗꯕ, ꯚꯦꯔꯤꯌꯁ ꯑꯟꯗꯔꯁꯇꯦꯟ ꯇꯧꯕ ꯌꯥꯕ ꯌꯥꯝꯅ, ꯀꯩ ꯍꯥꯏꯇꯥꯔꯦ, ꯃꯊꯪ ꯃꯊꯪ ꯊꯣꯛꯂꯛꯑꯦꯕꯀꯣ꯫ ꯃꯊꯪ ꯃꯊꯪ ꯊꯣꯛꯂꯛꯄꯁꯤ, ꯑꯩꯅ ꯁꯤꯒꯤ ꯃꯣꯏꯁꯤ ꯐꯥꯈ꯭ꯔꯒ ꯍꯛꯆꯥꯡ ꯐꯪꯉꯦ ꯍꯥꯏꯕꯒꯤ ꯐꯪꯗ꯭ꯔꯤꯉꯩꯗ ꯑꯩꯈꯣꯏꯅ ꯗꯤꯕꯦꯠ ꯑꯃ ꯁꯤꯗ ꯇꯧꯋꯤꯗꯅꯀꯣ꯫ ꯑꯗꯨ ꯇꯧꯕ ꯃꯇꯝꯁꯤꯗ ꯑꯩꯁꯦ ꯁꯤꯗ ꯐꯝꯃꯦꯕꯀꯣ, ꯊꯪꯅꯕꯁꯤꯗ ꯐꯝꯃꯦꯕ꯫ ꯑꯩꯁꯦ ꯋꯥ ꯉꯥꯡꯕ ꯉꯝꯗꯦꯕꯀꯣ꯫ ꯋꯥ ꯉꯥꯡꯕ ꯉꯝꯗꯦ ꯍꯥꯏꯕꯗꯤ, ꯋꯥ ꯉꯥꯡꯕ ꯉꯝꯗꯗꯅ ꯍꯧꯖꯤꯛꯀꯤ ꯐꯣꯇꯣꯁꯤ ꯌꯦꯡꯉꯒ ꯍꯧꯖꯤꯛꯀꯤ ꯐꯥꯔꯤꯕ ꯃꯤꯁꯤꯡꯁꯤꯒꯤ ꯀꯩꯅꯣ, ꯉꯁꯥꯏꯒꯤ ꯀꯦꯔꯦꯛꯇꯔ ꯍꯥꯏꯇꯥꯔꯦꯀꯣ, ꯀꯦꯔꯦꯛꯇꯔꯗꯣ ꯑꯩꯅ ꯑꯗꯨꯗ ꯚꯤꯖꯨꯋꯦꯂꯥꯏꯁ ꯇꯧꯋꯦꯕꯀꯣ꯫ ꯚꯤꯖꯨꯋꯦꯂꯥꯏꯁ ꯇꯧꯋꯦ꯫ ꯑꯩ ꯋꯥ ꯑꯃ ꯍꯥꯏꯖꯒꯦ, ꯑꯩꯗꯤ ꯑꯥꯔꯃꯤꯗ ꯂꯩꯔꯝꯃꯤ꯫ ꯑꯥꯔꯃꯤ ꯂꯩꯔꯝꯕ ꯃꯇꯝꯁꯤꯗ ꯑꯩꯈꯣꯏꯅ ꯀꯥꯔꯒꯤꯜꯒꯤ ꯋꯥꯔ ꯇꯧꯕ ꯃꯇꯝꯗ ꯑꯥꯔꯃꯤꯒꯤ ꯖꯋꯥꯟ ꯑꯃꯁꯤ ꯍꯥꯠꯂꯒ ꯑꯩꯈꯣꯏꯗꯤ ꯋꯤꯠ ꯗ꯭ꯌꯨ ꯔꯦꯁꯄꯦꯛ ꯃꯥꯒꯤ ꯔꯤꯂꯤꯖꯟꯗꯨꯒꯤ ꯃꯇꯨꯡ ꯏꯟꯅ ꯑꯗꯨ ꯂꯥꯁ ꯔꯥꯏꯠꯇꯣ ꯑꯩꯈꯣꯏ ꯇꯧꯕꯤꯌꯦꯕ꯫ ꯃꯣꯏꯅꯕꯨ ꯍꯥꯏꯔꯤꯅꯤ, ꯃꯤꯂꯤꯇꯦꯟꯅꯤ ꯍꯥꯏꯔꯤꯅꯤ, ꯑꯗꯨꯕꯨ ꯑꯗꯨꯐꯥꯎꯗ ꯃꯣꯏꯒꯤ ꯀꯟꯇ꯭ꯔꯤꯗꯨꯅ ꯂꯧ ꯌꯥꯗꯦ ꯕꯣꯗꯤꯁꯦꯀꯣ, ꯃꯣꯏꯒꯤ ꯅꯠꯇꯦꯅ ꯂꯧ ꯌꯥꯗꯦꯕ, ꯑꯥꯔꯃꯤ ꯅꯠꯇꯦ ꯁꯤꯅꯦꯕ ꯄꯥꯀꯤꯁꯇꯥꯟꯅ ꯍꯥꯏꯁꯦ꯫ ꯑꯗꯨꯕꯨ ꯑꯩꯈꯣꯏ ꯃꯣꯏꯅ ꯂꯧꯗ꯭ꯔꯕꯅꯤꯅ ꯂꯥꯁ ꯔꯥꯏꯠꯁꯦ ꯇꯧꯕꯤꯌꯦꯕꯀꯣ꯫ ꯑꯗꯨꯒ ꯑꯗꯨꯅꯤ, that was the discipline which I was brought in ꯍꯥꯏꯇꯥꯔꯦꯀꯣ꯫ ꯑꯗꯨꯃꯥꯏꯅ ꯆꯥꯎꯈꯠꯂꯛꯑꯦ ꯑꯩꯈꯣꯏꯁꯦ, ꯑꯗꯨꯝꯕ ꯑꯣꯔꯒꯅꯥꯏꯖꯦꯁꯟ ꯑꯃꯗ ꯂꯥꯛꯑꯦ꯫ ꯑꯗꯨꯗ ꯉꯁꯥꯏꯒꯤ ꯁꯤꯒꯤ ꯀꯩꯅꯣꯁꯤꯗꯗꯤ ꯑꯩꯅ ꯐꯣꯇꯣꯗꯣ ꯎꯕ ꯃꯇꯝꯗꯗꯤ ꯑꯗꯨꯗ ꯐꯥꯔꯝꯒꯗꯧꯔꯤꯕ ꯃꯤꯁꯤꯡꯗꯨꯒꯤ ꯀꯩꯅꯣꯗꯣ, ꯀꯦꯔꯦꯛꯇꯔ ꯍꯥꯏꯇꯥꯔꯦꯀꯣ, ꯑꯗꯨꯒ ꯑꯉꯥꯡ ꯄꯝꯃꯤꯕ ꯅꯨꯄꯤ ꯃꯆꯥꯁꯤꯅ ꯌꯦꯡꯉꯤꯕ ꯃꯤꯠꯌꯦꯡꯗꯣ ꯀꯣ, ꯑꯗꯨꯒ ꯑꯉꯥꯡ ꯆꯍꯤ 8 ꯁꯨꯕ ꯑꯃꯁꯤꯅ ꯌꯦꯡꯉꯤꯕ ꯃꯤꯠꯌꯦꯡꯗꯨꯗ, ꯑꯗꯨꯒꯤꯗꯨꯗ ꯑꯩ ꯑꯗꯨꯝ ꯈꯪꯉꯦꯕ ꯃꯁꯤꯒꯤ ꯀꯦꯔꯦꯛꯇꯔꯁꯤꯗ ꯐꯥꯔꯤꯕ ꯃꯤꯁꯤꯡꯁꯤ ꯀꯦꯔꯦꯛꯇꯔꯁꯤ ꯀꯃꯥꯏꯅ ꯇꯧꯔꯝꯒꯗꯒꯦ and how they are going to be, ꯃꯣꯏꯅ ꯑꯦꯛꯖꯤꯀ꯭ꯌꯨꯠꯁꯦ ꯀꯃꯥꯏꯅ ꯇꯧꯗꯣꯏꯅꯣꯁꯦ ꯑꯗꯨ ꯈꯜꯂꯨꯕꯗꯅꯦꯕ ꯑꯩꯅ ꯉꯥꯡꯕ ꯉꯝꯗ꯭ꯔꯤꯗꯣ ꯑꯗꯨ ꯅꯨꯃꯤꯠꯇ꯫ ꯑꯗꯨ ꯅꯨꯃꯤꯠꯇꯨꯗ ꯉꯝꯗꯦꯕꯀꯣ꯫ ꯑꯗꯨꯅ ꯁꯤꯒꯨꯝꯕꯁꯤ ꯇꯧꯕ ꯃꯇꯝꯗ ꯑꯩꯈꯣꯏꯅ ꯃꯤ 10 ꯑꯃ ꯑꯃꯨꯛ, 10, ꯀꯩꯅꯣꯅ, CRPFꯅ ꯍꯥꯠꯄꯗꯣ, ꯑꯗꯨꯁꯨ ꯐꯨꯜꯂꯤ, ꯀꯩ ꯍꯥꯏꯇꯥꯔꯦ, ꯑꯣꯊꯦꯟꯇꯤꯀꯦꯇꯦꯠ ꯔꯤꯄꯣꯔꯠꯂꯥ ꯍꯥꯏꯕꯗꯨꯗꯤ ꯑꯩ ꯍꯧꯖꯤꯛ ꯐꯖꯅ ꯈꯪꯖꯗ꯭ꯔꯤ꯫ ꯑꯗꯨꯕꯨ ꯑꯩꯉꯣꯟꯗ ꯍꯥꯏꯕꯗꯗꯤ ꯑꯗꯨ 10 ꯑꯃꯗꯤ ꯃꯅꯤꯄꯨꯔꯒꯤ ꯅꯠꯇꯦ ꯍꯥꯏꯌꯦꯕ ꯀꯣ, 10 ꯑꯃꯗꯤ ꯃꯅꯤꯄꯨꯔꯒꯤ ꯅꯠꯇꯦ ꯍꯥꯏ, ꯑꯗꯨꯃꯥꯏꯅ ꯈꯔ ꯏꯟꯐꯣꯔꯃꯦꯁꯟ ꯈꯔ ꯂꯩꯌꯦꯕꯀꯣ꯫ ꯑꯗꯨ ꯅꯥꯎ ꯑꯩꯅ ꯍꯥꯏꯖꯒꯗꯣꯏꯁꯤ ꯁꯤꯅꯤ, ꯉꯁꯥꯏꯒꯤ ꯂꯥꯛꯏꯕ ꯀꯥꯡꯕꯨꯁꯤꯒꯤ ꯀꯦꯔꯦꯛꯇꯔꯁꯤ ꯀꯃꯥꯏꯅ ꯇꯧꯗꯣꯏꯅꯣ, ꯅꯣꯡꯃꯩ ꯄꯥꯏꯔꯤꯕ ꯃꯤꯁꯤꯡꯁꯦ ꯀꯦꯔꯦꯛꯇꯔ ꯀꯔꯝꯕ ꯀꯦꯔꯦꯛꯇꯔꯅꯣ ꯁꯤꯅꯦꯕꯀꯣ ꯑꯩꯅ ꯍꯥꯏꯁꯦ꯫ ꯁꯤꯗ ꯒꯃꯦꯟꯅ, central as well as state ꯒꯃꯦꯟꯅ understand ꯇꯧꯒꯗꯕꯗꯤ, ꯃꯣꯏꯗ ꯁꯤꯗ ꯑꯗꯨꯗ ꯂꯩꯔꯤꯕ, ꯑꯗꯨꯗ ꯂꯥꯛꯏꯕ ꯃꯤꯍꯥꯠ ꯑꯗꯨꯃꯥꯏꯅ ꯍꯥꯠꯂꯤꯕ ꯃꯤꯁꯤꯡꯗꯣ, ꯑꯗꯨꯗꯨ ꯁꯨ ꯀꯦꯝꯗꯒꯤ ꯊꯣꯛꯂꯛꯄ ꯃꯤꯔꯥ ꯍꯥꯏꯕꯁꯤꯅꯦꯕ ꯀꯣ꯫ ꯑꯗꯨ ꯌꯥꯝ ꯐꯖꯅ ꯀ꯭ꯂꯤꯌꯥꯔꯂꯤ ꯎꯠꯂꯕ ꯑꯃꯅꯦꯕ꯫ ꯍꯥꯏꯕꯗꯤ ꯏꯠ ꯀꯦꯅꯣꯠ ꯕꯤ ꯍꯥꯏꯕꯗꯣ, ꯑꯗꯨ ꯑꯣꯏꯇꯥꯔꯗꯤ ꯅꯠꯇ꯭ꯔꯥ? ꯍꯦꯛꯇ ꯃꯁꯥꯅ ꯇꯥꯖꯔꯕ ꯄꯣꯠ ꯑꯃꯅꯦꯕ꯫ ꯑꯗꯨꯅ ꯑꯅꯤꯃꯛꯅ ꯌꯥꯝ ꯃꯨꯟꯅ ꯑꯃꯕꯨꯗꯤ ꯈꯜꯂꯦ, ꯁ꯭ꯇꯦꯠ ꯒꯚꯔꯟꯃꯦꯟꯠꯕꯨꯗꯤ ꯈꯜꯂꯦꯀꯣ, ꯁꯨ ꯂꯩꯕ ꯌꯥꯗꯦ ꯍꯥꯏꯕꯁꯤꯃ ꯈꯜꯂꯦ꯫ ꯑꯗꯨꯒ ꯁꯦꯟꯇ꯭ꯔꯦꯜ ꯒꯚꯔꯟꯃꯦꯟꯠꯅ ꯍꯧꯖꯤꯛꯁꯦ ꯑꯗꯨ ꯁꯨꯗꯨ ꯊꯤꯡꯉꯦ ꯊꯤꯡꯗ꯭ꯔꯤ ꯈꯪꯗ꯭ꯔꯤ ꯀꯣ, ꯑꯕ꯭ꯔꯣꯒꯦꯠ ꯇꯧꯔꯦ ꯇꯧꯗ꯭ꯔꯦ ꯈꯪꯗ꯭ꯔꯤꯕ꯫ ꯑꯗꯨꯗ ꯂꯩꯔꯤꯅꯦꯕ ꯂꯩꯔꯤꯁꯦ꯫ ꯑꯗꯨꯅ ꯉꯁꯤꯗ ꯑꯗꯨꯗ ꯌꯥꯎꯔꯤꯕ ꯃꯣꯏꯒꯤ ꯒ꯭ꯔꯨꯞꯁꯤꯗ ꯌꯥꯎꯔꯤꯕ ꯃꯣꯏꯒꯤ ꯃꯤꯂꯤꯇꯦꯟꯠ ꯄꯥꯔꯇꯤꯁꯤꯗꯤ ꯌꯥꯝ ꯊꯤꯅ ꯅꯦꯐꯦꯔꯤꯌꯁ ꯑꯦꯛꯇꯤꯚꯤꯇꯤꯁꯇ ꯏꯟꯚꯣꯜꯕ ꯇꯧꯕ, ꯗ꯭ꯔꯒꯀ ꯑꯦꯗꯤꯛ ꯇꯧꯕ, ꯑꯗꯒꯤ ꯆꯥꯗ꯭ꯔꯀꯥꯟꯁꯤꯗ ꯗ꯭ꯔꯒꯀꯁꯦ ꯐꯪꯗ꯭ꯔꯀꯥꯟꯁꯤꯗꯕꯀꯣ, ꯍꯦꯛꯇ ꯃꯤꯒꯁꯦ ꯀꯃꯥꯏꯅ ꯍꯥꯠꯀꯅꯤꯒ ꯈꯪꯗꯕꯤ ꯑꯗꯨꯒꯨꯝꯕ ꯇꯥꯏꯞ ꯑꯃ ꯑꯣꯏꯔꯝꯒꯗ꯭ꯔꯥꯅ ꯈꯜꯂꯦꯕ ꯑꯩꯅ ꯈꯟꯕꯗ꯫ That is my perception. ꯍꯥꯏꯗꯤ ꯅꯝꯕꯔ ꯍꯤꯔꯣꯏꯟꯒꯨꯝꯕ ꯆꯥꯕ ꯃꯤꯁꯦ ꯑꯗꯨꯝ ꯍꯤꯔꯣꯏꯟꯒꯁꯦ ꯐꯪꯗ ꯇꯥꯔꯒꯗꯤ ꯑꯗꯨ ꯄꯤꯅꯤ, ꯑꯗꯨ ꯇꯧ ꯍꯥꯏꯕ ꯃꯇꯝꯗ they do everything ꯍꯥꯏꯌꯦꯅ ꯇꯥꯏꯌꯦꯕꯀꯣ꯫ ꯑꯗꯨꯒꯨꯝꯕꯒ ꯑꯣꯏꯔꯝꯒꯗ꯭ꯔꯥꯅ ꯈꯜꯂꯦꯕ꯫ But it's so barbaric, the whole world must condemn ꯀꯣ꯫ ꯑꯗꯨꯕꯨ ꯌꯥꯝ ꯊꯤ ꯑꯟꯐꯣꯔꯆꯨꯅꯦꯠꯅꯦ, ꯁꯤꯗꯩꯗ ꯑꯃꯨꯛ ꯑꯗꯨꯗꯣ ꯂꯃꯟ ꯈꯨꯝꯃꯤꯅꯦ ꯍꯥꯏꯕꯁꯨ ꯀꯥꯡꯕꯨ ꯑꯃ ꯌꯥꯎꯔꯤꯕ꯫ ꯑꯗꯨꯗ ꯂꯃꯟ ꯈꯨꯝꯃꯤꯅꯦꯅ꯫ ꯑꯗꯨ ꯀꯔꯤꯅꯣ ꯑꯩ ꯒ꯭ꯌꯥꯟ ꯑꯃ ꯇꯥꯗ꯭ꯔꯦ꯫ ꯂꯃꯟ ꯈꯨꯝꯃꯤꯅꯦꯌꯦ꯫ ꯑꯗꯨ ꯂꯃꯟ ꯈꯨꯝꯃꯤꯅꯦ ꯍꯥꯏ, ꯑꯗꯨꯃꯥꯏꯅ ꯑꯗꯨꯒꯨꯝꯕ ꯏꯟꯇꯔꯚ꯭ꯌꯨꯗꯨ ꯄꯤꯔꯛꯄ ꯇꯥꯔꯒꯗꯤ, ꯑꯗꯨꯁꯨ ꯄꯨꯔꯥ ꯅꯦꯁꯅꯦꯜ ꯃꯤꯗꯤꯌꯥꯗ ꯄꯣꯄꯨꯂꯔ ꯆꯦꯅꯦꯜꯗ ꯍꯥꯞꯄꯛꯏꯅꯦꯕ, ꯂꯃꯟ ꯈꯨꯝꯃꯤꯅꯦꯅ꯫ ꯑꯗꯣ ꯀꯔꯤꯅꯣ ꯒ꯭ꯌꯥꯟ ꯃꯦꯟ ꯇꯥꯗ꯭ꯔꯦ ꯁꯤ ꯌꯧꯁꯤꯜꯂꯛꯑꯗꯤꯀꯣ꯫ ꯋꯥꯁꯤ ꯉꯥꯡꯕꯗ ꯀꯩꯅꯣ ꯇꯧꯔꯛꯑꯦꯕ, ꯀꯔꯤꯅꯣ ꯍꯥꯏꯗꯣꯏꯁꯦ ꯈꯪꯉꯛꯇ꯭ꯔꯦꯕ, central government as well as state government꯫ ꯑꯗꯣ ꯈꯪꯗ꯭ꯔꯦ ꯀꯩꯅꯣ ꯇꯧꯗꯣꯏꯁꯦ ꯁꯤꯗ꯫ ꯑꯗꯨꯕꯨ ꯑꯩꯅ ꯁꯤ ꯊꯝꯖꯅꯤꯡꯕꯗꯤ, ꯁꯤꯗ ꯌꯥꯎꯔꯤꯕ, ꯁꯤꯗ ꯂꯥꯛꯏꯕ ꯃꯌꯥꯝꯁꯤꯡꯁꯤꯗꯤ ꯃꯌꯥꯝꯅ ꯈꯪꯕꯤꯒꯗꯕꯗꯤ, all over the country and world ꯈꯪꯒꯗꯕꯗꯤ, ꯃꯣꯏꯁꯦ they have come up with some different agenda, agenda ꯑꯃꯒꯤ ꯃꯇꯨꯡ ꯏꯟꯅ ꯊꯣꯛꯂꯛꯄꯅꯤ꯫ ꯑꯗꯨꯒ this kind of act from this side or that side also ꯀꯣ, ꯑꯩꯗꯤ ꯀꯟꯗꯝ ꯇꯧꯅꯦꯕ ꯁꯤꯒꯨꯝꯕ ꯃꯤꯍꯥꯠꯁꯤꯗꯤ꯫ On both side. On both side. Okay. Or by any party, for that matter, by any, ꯀꯣ? By any party, and it's uncalled. Yes. ꯑꯩꯁꯦ ꯃꯁꯤꯒꯨꯝꯕ ꯊꯧꯗꯣꯛ ꯑꯃ ꯊꯣꯛꯐꯝ ꯊꯣꯛꯇꯦ꯫ And again, ꯃꯁꯤ ꯔꯤꯇꯥꯂꯤꯌꯦꯇꯔꯤ ꯑꯦꯛꯅꯤ ꯍꯥꯏ ꯇꯥꯔꯒꯗꯤ ꯃꯗꯨꯅ ꯑꯟꯁꯔ ꯑꯃ ꯑꯣꯏꯔꯤꯕ꯭ꯔꯥ? ꯑꯦꯟ ꯑꯗꯨꯒꯤ ꯂꯦꯚꯦꯜꯗ ꯖꯁꯇꯤꯐꯥꯏ ꯇꯧꯒꯗꯧꯔꯤꯕ꯭ꯔꯥ ꯁꯤꯅꯤ꯫ ꯑꯪꯀꯜ, ꯑꯩ ꯍꯧꯖꯤꯛ ꯀꯣꯇꯨꯅ ꯄꯨꯡ 12ꯒꯤ ꯇꯣꯇꯦꯜ ꯁꯠꯗꯥꯎꯟ ꯑꯃ ꯍꯥꯏꯕ ꯇꯥꯔꯦ, ꯍꯧꯖꯤꯛꯁꯤ ꯂꯥꯎꯊꯣꯛꯈ꯭ꯔꯦ꯫ ꯁꯤ ꯂꯥꯎꯊꯣꯛꯈ꯭ꯔꯤꯕ ꯇꯣꯇꯦꯜ ꯁꯠꯗꯥꯎꯟꯁꯤꯒꯤ ꯃꯔꯨꯑꯣꯏꯕ ꯃꯔꯝꯁꯤ ꯑꯥꯔꯃꯤꯅ ꯆꯠꯊꯣꯛ ꯆꯠꯁꯤꯟꯗ, ꯃꯔꯨꯑꯣꯏꯅ ꯂꯩꯃꯈꯣꯡ ꯑꯦꯔꯤꯌꯥꯗ ꯔꯦꯁꯇ꯭ꯔꯤꯛꯁꯟ ꯇꯧꯔꯛꯄꯒ ꯃꯔꯤ ꯂꯩꯅꯔꯅꯤ꯫ ꯑꯥꯔꯃꯤꯅ ꯆꯠꯊꯣꯛ ꯆꯠꯁꯤꯟꯗ ꯔꯦꯁꯇ꯭ꯔꯤꯛꯁꯟ ꯇꯧꯔꯛꯄꯁꯤꯒ ꯃꯔꯤ ꯂꯩꯅꯅ ꯀꯣꯇꯨꯅ ꯍꯥꯏꯇꯥꯔꯦ, ꯀꯃꯤꯇꯤ ꯑꯣꯟ ꯇ꯭ꯔꯥꯏꯕꯦꯜ ꯌꯨꯅꯤꯇꯤ, ꯃꯁꯤ ꯀꯨꯀꯤ ꯀꯝꯃ꯭ꯌꯨꯅꯤꯇꯤꯒꯤ, ꯀꯨꯀꯤ-ꯖꯣ ꯀꯝꯃ꯭ꯌꯨꯅꯤꯇꯤꯒꯤ, ꯑꯩꯈꯣꯏ ꯁꯣꯝꯗ ꯀꯥꯡꯄꯣꯛꯄꯤ ꯁꯥꯏꯠ ꯂꯣꯝꯗ ꯂꯩꯕ ꯀꯥꯡꯕꯨꯒꯤ ꯑꯣꯏꯅ ꯑꯦꯄꯦꯛꯁ ꯕꯣꯗꯤ ꯑꯃ ꯑꯣꯏꯅ ꯁꯔꯚ ꯇꯧꯕꯒꯤ ꯑꯦꯄꯦꯛꯁ ꯕꯣꯗꯤ ꯑꯃꯅꯤ ꯍꯥꯏꯕ ꯇꯥꯔꯦ꯫ ꯃꯁꯤ ꯑꯦꯁ ꯗꯦ ꯀ꯭ꯂꯦꯝ, ꯃꯣꯏꯅ ꯀ꯭ꯂꯦꯝ ꯇꯧꯕꯒꯤ ꯃꯇꯨꯡ ꯏꯟꯅ ꯃꯦꯗꯤꯌꯥ ꯔꯤꯄꯣꯔꯠꯁꯤꯡꯗ꯫ ꯑꯩꯅ ꯇꯥꯃꯣꯗ ꯂꯥꯛꯆꯅꯤꯡꯕꯁꯦ, ꯁꯤꯒꯤ ꯕꯟꯁꯦ ꯇꯥꯃꯣ ꯀꯃꯥꯏꯅ ꯎꯕꯤꯒꯦ ꯁꯤꯅꯤ, ꯃꯥꯒꯤ ꯁꯠꯗꯥꯎꯟꯁꯦ ꯀꯃꯥꯏꯅ ꯎꯏ, ꯑꯗꯣ ꯃꯥꯅ ꯄꯤꯔꯤꯕ ꯃꯔꯝꯁꯤꯅ ꯀꯃꯥꯏꯅ ꯌꯦꯡꯉꯤ ꯇꯥꯃꯣ? ꯃꯣꯏꯅꯅꯦ, ꯃꯤ ꯑꯃ ꯀꯩꯅꯣ, ꯑꯩꯈꯣꯏꯒꯤ ꯀꯦꯟꯇꯣꯟꯃꯦꯟꯗ ꯂꯧꯈꯠꯂꯤꯁꯦ, ꯃꯁꯤ ꯌꯥꯝꯅ ꯄ꯭ꯂꯥꯅꯤꯡ ꯇꯧꯔ ꯂꯧꯈꯠꯄ ꯄꯣꯠ ꯑꯃꯅꯦꯕꯀꯣ꯫ ꯕꯤꯀꯣꯖ ꯉꯁꯥꯏꯒꯤ ꯃꯣꯏꯒꯤ ꯑꯦꯖꯦꯟꯗꯥꯁꯤꯗ ꯑꯩꯈꯣꯏꯒꯤ ꯑꯥꯔꯃꯤ ꯑꯦꯔꯤꯌꯥꯗꯒꯤ ꯀꯩꯁꯨ ꯈꯪꯖꯗꯕ, ꯀꯩꯁꯨ ꯏꯅꯣꯁꯦꯟ ꯌꯥꯝ ꯑꯣꯏꯕ, ꯀꯩꯝꯇ ꯃꯔꯤ ꯂꯩꯅꯗꯕ ꯑꯁꯤꯒꯀꯣ, ꯑꯇꯣꯞꯄ ꯑꯃ ꯐꯠ ꯂꯥꯎ ꯂꯧꯈꯠꯂꯒ ꯃꯥꯡꯍꯜꯂꯤꯅꯦꯕ꯫ ꯑꯗꯨ ꯚꯦꯔꯤ ꯋꯦꯜ ꯄ꯭ꯂꯥꯟꯅꯤ꯫ ꯄꯨꯕꯗꯤ ꯒꯥꯔꯤꯗ ꯍꯥꯞꯄ ꯄꯨꯔꯝꯗꯣꯏꯅꯦꯕꯀꯣ, ꯅꯝꯁꯤꯜꯂꯒ ꯉꯥꯏꯍꯥꯛꯇꯪꯗꯨꯗ ꯐꯠ ꯂꯥꯎꯅ ꯃꯤ ꯎꯗ꯭ꯔꯤꯉꯩꯗ ꯊꯛ ꯂꯥꯎꯅ ꯅꯝꯃ ꯄꯨꯈꯤꯗꯣꯏꯅꯤ, ꯈꯪꯅꯕ ꯆꯥꯟꯅꯕ ꯑꯃꯁꯨ ꯌꯥꯎꯔꯝꯕ ꯌꯥꯏ꯫ ꯑꯗꯨꯒ ꯃꯥꯒꯤ ꯒꯥꯔꯤ ꯃꯆꯥꯁꯤꯁꯨ ꯑꯗꯨꯋꯥꯏꯗ ꯂꯣꯠꯁꯤꯜꯂꯝꯕꯁꯨ ꯌꯥꯏ, ꯌꯨꯝ ꯑꯃꯗ ꯀꯣ, ꯃꯣꯏꯒꯤ ꯈꯪꯅꯕ ꯌꯨꯝ ꯑꯃꯗ ꯂꯣꯠꯂꯝꯕꯁꯨ ꯌꯥꯏ, ꯄ꯭ꯂꯥꯟ ꯇꯧꯔꯒ꯫ ꯑꯗꯨꯒ ꯒꯥꯔꯤꯒꯤ ꯚꯦꯟꯗꯨꯗ ꯍꯥꯞꯄꯒ ꯄꯨꯈꯤꯕ ꯑꯣꯏꯔꯝꯕꯁꯨ ꯌꯥꯏꯑꯕꯀꯣ, ꯀꯣꯛ ꯊꯥꯡꯒꯠꯂꯒ ꯒꯥꯔꯤ ꯃꯆꯥꯅꯤꯅ꯫ ꯒꯥꯔꯤꯒꯨꯝꯕ, ꯚꯦꯟꯒꯨꯝꯕ, ꯑꯗꯒꯤ ꯀꯌꯥ ꯑꯗꯨꯒꯨꯝꯕ ꯃꯅꯤꯡꯒ ꯊꯠ ꯂꯥꯎ ꯍꯥꯡꯗꯣꯛꯑꯒ ꯍꯥꯞꯄ ꯌꯥꯕ, ꯁ꯭ꯂꯥꯏꯗ ꯇꯧꯔꯒ ꯅꯝꯁꯤꯟꯕ ꯌꯥꯕ ꯑꯗꯨꯒꯨꯝꯕ ꯒꯥꯔꯤ ꯑꯃ ꯑꯣꯏꯔꯝꯗꯣꯏꯅꯦ ꯑꯩꯅ ꯈꯟꯕꯗꯀꯣ꯫ ꯑꯩꯒꯤ ꯚꯤꯖꯨꯋꯦꯂꯥꯏꯖ, ꯉꯍꯥꯟꯋꯥꯏ ꯃꯥꯔꯨꯇꯤ ꯚꯦꯟꯒꯁꯨ ꯌꯥꯝ ꯇꯧꯋꯤꯗꯅꯀꯣ, ꯊꯥꯏꯅ ꯇꯦꯔꯣꯔꯤꯁꯅ ꯌꯥꯝ ꯁꯤꯖꯤꯟꯅꯈꯤꯕꯅꯦ, ꯊꯣꯡꯁꯦ ꯁ꯭ꯂꯥꯏꯗ ꯇꯧꯔꯒ ꯊꯠ ꯂꯥꯎ ꯏꯟꯁꯤꯟꯕ ꯌꯥꯕꯤ, ꯑꯗꯨꯒꯨꯝꯕ ꯒꯥꯔꯤ ꯁꯤꯖꯤꯟꯅꯔꯝꯒꯗꯧ ꯃꯥꯜꯂꯦꯕꯀꯣ꯫ ꯑꯗꯣ ꯁꯤ ꯁꯤꯖꯤꯟꯅꯔꯛꯄ ꯃꯇꯝ, ꯁꯤ ꯇꯧꯔꯛꯄ ꯃꯇꯝꯁꯤꯗ ꯉꯁꯥꯏꯒꯤ ꯑꯩꯈꯣꯏꯒꯤ ꯃꯩꯇꯩꯒ ꯉꯁꯥꯏꯒꯤ ꯑꯥꯔꯃꯤꯒ, ꯍꯥꯟꯅꯗꯒꯤꯁꯨ ꯃꯩꯇꯩꯅꯁꯨ ꯈꯔ ꯑꯥꯔꯃꯤꯁꯦ ꯀꯤꯊꯨꯛ ꯀꯤꯔꯨꯝ ꯇꯧꯅ ꯑꯗꯨꯝ ꯂꯩꯕꯅꯦꯕꯀꯣ꯫ ꯑꯗꯣ ꯁꯤ ꯑꯃꯨꯛ ꯍꯦꯟꯒꯠꯅꯕꯅꯦ ꯃꯣꯏꯅ ꯄ꯭ꯂꯥꯟ ꯇꯧꯔꯤꯁꯦ꯫ ꯁꯤ ꯑꯃꯨꯛ ꯍꯦꯟꯅ ꯄ꯭ꯂꯥꯟ ꯇꯧꯔꯛꯄꯅꯤ꯫ ꯑꯗꯨꯒ ꯑꯩꯒꯤ ꯃꯣꯠꯇꯒꯤꯗꯤ ꯑꯥꯔꯃꯤꯅ ꯁꯤꯒꯨꯝꯕ ꯇꯧꯔꯛꯄꯁꯤꯗꯤ ꯃꯣꯏꯒꯤ ꯑꯦꯔꯤꯌꯥꯗ ꯇꯧꯔꯛꯄ ꯀꯣ, ꯃꯅꯨꯡꯗ ꯇꯧꯔꯛꯄꯅꯤ, ꯁꯤꯗꯤ ꯃꯅꯨꯡꯗ ꯇꯧꯁꯜꯂꯛꯑꯕꯅꯦ꯫ ꯍꯥꯏꯕꯗꯤ ꯁꯦꯀ꯭ꯌꯨꯔꯤꯇꯤ ꯂꯦꯞꯁ ꯂꯩꯔꯦ ꯍꯥꯏꯔꯛꯏꯅꯦꯕꯀꯣ꯫ ꯑꯗꯨꯗ ꯆꯦꯂꯦꯟꯖ ꯑꯃꯅꯦꯕ ꯁꯤꯗꯤ ꯑꯥꯔꯃꯤꯗ꯫ ꯑꯗꯨꯗ ꯆꯦꯂꯦꯟꯖꯁꯦ ꯑꯥꯔꯃꯤꯅꯁꯨ ꯌꯥꯝ ꯐꯖꯅ ꯂꯧꯒꯗꯕꯅꯦꯕ ꯁꯤꯗ꯫ ꯑꯗꯨꯗꯤ ꯃꯅꯥꯛꯇꯒ ꯂꯩꯔꯝꯕ ꯁꯤꯒꯨꯝꯕ, ꯀꯩ ꯍꯥꯏꯇꯥꯔꯦ, let it be any community, Meitei ꯑꯣꯏꯌꯨ, ꯀꯨꯀꯤ ꯑꯣꯏꯌꯨ, ꯃꯣꯏꯒꯤ ꯃꯅꯥꯛꯇꯒ ꯑꯩꯅ ꯂꯩꯔꯝꯕ ꯑꯥꯔꯃꯤꯒꯤ ꯃꯅꯥꯛꯇꯒ ꯂꯩꯕ ꯑꯣꯏꯇꯥꯔꯗꯤ ꯑꯩꯗꯤ ꯄꯪꯐꯨꯗ ꯐꯨꯅꯦꯕ꯫ ꯊꯥꯡꯁꯦ ꯍꯥꯏꯇꯥꯔꯒꯗꯤ, "हमारा इलाका में आके करते, जो तुम्हारा जगह में जाके करो" ꯍꯥꯏꯗꯤ ꯍꯥꯏꯅꯦꯕꯀꯣ꯫ ꯅꯣꯏ ꯑꯥꯗ ꯆꯠꯂꯨ ꯇꯧ ꯇꯧ, ꯑꯩꯈꯣꯏꯒꯤ ꯏꯃꯥꯡꯁꯤꯗꯒ ꯇꯧ ꯇꯥꯔꯗꯤ ꯄꯨꯊꯒꯅꯦꯅ ꯑꯩꯗꯤ ꯁꯦꯠꯊꯅꯦꯕꯀꯣ꯫ "हमारा इज्जत का सवाल है"ꯅ, ꯅꯥꯎ ꯍꯧꯖꯤꯛꯇꯤ ꯑꯥꯔꯃꯤꯒꯤ ꯏꯖꯠ ꯀ ꯁꯋꯥꯜ ꯍꯦ ꯁꯤꯁꯦꯀꯣ꯫ ꯑꯥꯔꯃꯤꯅꯁꯨ ꯑꯩꯅ ꯑꯦꯛꯁꯟ ꯂꯧꯒꯗꯕꯅꯦꯅ ꯈꯜꯂꯦ꯫ ꯑꯗꯣ ꯑꯩꯗꯤ ꯑꯩ ꯍꯥꯏꯁꯤꯅꯤ, ꯁꯤ ꯃꯇꯥꯡꯁꯤꯗꯗꯤ ꯑꯥꯔꯃꯤꯒꯤ ꯃꯃꯥꯡꯗꯨꯗꯕꯨ, ꯁꯨꯃꯥꯡꯗꯕꯨ, ꯍꯧꯖꯤꯛꯀꯤ ꯃꯤ ꯐꯥꯏꯗꯨꯅ ꯌꯨꯝ ꯃꯅꯨꯡꯗꯩꯅꯤꯀꯣ, ꯀꯦꯝꯄꯁ ꯃꯅꯨꯡꯗꯩꯅꯤ꯫ ꯑꯩꯅ ꯍꯥꯏꯁꯤꯗꯤ ꯍꯧꯖꯤꯛꯀꯤꯅ ꯃꯅꯥꯛꯇ ꯂꯩꯕ, ꯃꯄꯥꯟꯗ ꯂꯩꯕꯗꯣ, ꯑꯗꯨꯐꯥꯎꯗ ꯁꯨꯝꯕ ꯏꯔꯥꯡ ꯊꯣꯛꯑꯒ ꯑꯩꯈꯣꯏꯒꯤ ꯃꯤꯒ ꯉꯥꯍꯟꯃꯨꯛꯁꯨ ꯐꯥꯅꯤ ꯀꯥꯏ ꯇꯧꯋꯤꯗꯅꯀꯣ꯫ ꯑꯗꯨꯗꯤ ꯍꯦꯛꯇ ꯁꯦꯠꯊꯒꯗꯕꯅꯦꯕ꯫ ꯑꯗꯨꯝꯗꯤ हमारा इलाका में करता है, ꯃꯤ ꯑꯃ ꯀꯝꯃ꯭ꯌꯨꯅꯤꯇꯤꯒꯤ ꯋꯥ ꯅꯠꯇꯦ, ꯃꯩꯇꯩꯅ ꯇꯧꯔꯦ, ꯃꯩꯇꯩꯗ ꯐꯨ, ꯃꯌꯥꯡꯅ ꯇꯧꯔꯦ, ꯀꯩꯅꯣꯅ ꯇꯧꯔꯦ, ꯀꯨꯀꯤꯅ ꯇꯧꯔꯦ, ꯀꯨꯀꯤꯗ ꯐꯨ꯫ ꯁꯤꯗꯤꯀꯣ ꯐꯨꯊꯒꯗꯕꯅꯤ ꯍꯥꯏꯁꯤꯅꯦ ꯑꯩ꯫ ꯑꯗꯨꯒ ꯕꯟꯒ ꯇꯧꯗꯅ ꯈꯣꯠꯇꯅ ꯇꯧꯔꯤꯁꯤꯗꯤꯀꯣ, ꯕꯟ ꯇꯧꯕꯁꯤ ꯑꯩꯅ ꯇꯥꯕꯗ ꯃꯣꯏꯅ ꯀꯣꯇꯨꯅ ꯑꯃꯨꯛ ꯀꯟꯗꯦꯝꯒ ꯇꯧꯗꯅ ꯑꯃꯨꯛ ꯇꯧꯋꯦꯅ ꯑꯃꯁꯨ ꯍꯥꯏꯔꯤꯕꯀꯣ꯫ ꯀꯟꯗꯦꯝ ꯀꯩꯗꯧꯕꯩ ꯇꯧꯔꯤꯅꯣ? ꯀꯟꯗꯦꯝ ꯇꯧꯔꯤꯁꯦ ꯃꯔꯝ ꯌꯥꯝ ꯂꯩꯌꯦꯕ꯫ ꯀꯟꯗꯦꯝ ꯇꯧꯁꯜꯂꯗꯤ ꯑꯗꯨꯗꯤ ꯑꯩꯈꯣꯏꯒꯤ ꯃꯩꯇꯩꯒꯤ ꯀꯩꯅꯣ, ꯃꯤꯅ ꯂꯥꯛꯑꯒ, ꯚꯣꯂꯨꯟꯇꯤꯌꯔ ꯂꯥꯛꯑꯒ ꯐꯥꯏ ꯍꯥꯏꯔꯣ ꯃꯣꯏ ꯃꯅꯨꯡꯗꯒꯤ? ꯍꯥ? ꯑꯗꯨꯅꯗꯤ ꯃꯣꯏꯗ ꯑꯥꯔꯃꯤꯗ ꯑꯃꯨꯛ ꯆꯦꯂꯦꯟꯖ ꯇꯧꯔꯤꯅꯤ꯫ ꯑꯥꯔꯃꯤꯗ ꯑꯃꯨꯛ ꯆꯦꯂꯦꯟꯖ ꯇꯧꯔꯤ, ꯃꯤꯁꯑꯟꯗꯔꯁꯇꯦꯟꯗꯤꯡ ꯀ꯭ꯔꯤꯌꯦꯠ ꯇꯧꯅꯕꯅꯦꯕ ꯑꯥꯔꯃꯤꯒ ꯃꯩꯇꯩꯒ꯫ ꯑꯗꯨꯗꯤ ꯌꯦꯡꯉꯣ, ꯑꯥꯔꯃꯤꯗ ꯑꯃꯨꯛ ꯃꯩꯇꯩꯅ ꯑꯃꯨꯛ ꯁꯥꯎꯔꯗꯤ ꯃꯣꯏꯅ ꯑꯃꯨꯛ ꯀꯟꯗꯦꯝ ꯇꯧꯁꯤꯜꯂꯦ ꯁꯤꯗ, ꯃꯤꯁꯑꯟꯗꯔꯁꯇꯦꯟꯗꯤꯡꯗꯨ ꯂꯩꯅꯕꯒꯤꯗꯃꯛꯇ ꯀꯣ꯫ ꯐꯥꯕꯅ ꯃꯣꯏꯅ ꯐꯥꯔꯒ ꯀꯣ, ꯀꯨꯇꯨꯒ ꯅꯠꯇꯦ, ꯀꯨꯀꯨ ꯍꯥꯏꯒꯗꯕꯅꯤ ꯃꯣꯏꯗꯤ ꯀꯣ, ꯀꯨꯀꯨ ꯍꯥꯏꯒꯗꯕꯅꯤ꯫ ꯀꯩꯗꯧꯕꯒꯤ ꯇ꯭ꯔꯥꯏꯕꯦꯜ ꯍꯥꯏꯗꯣꯏꯅꯣ? ꯀꯨꯀꯤ ꯍꯥꯏꯒꯗꯕꯅꯤ, ꯀꯨꯀꯤ ꯌꯨꯅꯤꯇꯤ ꯍꯥꯏꯒꯗꯕꯅꯤ ꯃꯣꯏꯒꯤꯗꯣ꯫ ꯑꯗꯣ ꯃꯃꯤꯡꯗꯨꯁꯨ ꯁꯣꯏꯔꯦ, ꯑꯗꯨꯁꯨ ꯑꯣꯕꯖꯦꯛꯁꯅꯦꯕꯜ, ꯌꯥꯝ ꯊꯤꯅ ꯍꯥꯏꯂꯤ ꯑꯣꯕꯖꯦꯛꯁꯅꯦꯕꯜꯅꯤ꯫ ꯑꯗꯨꯅ ꯁꯤ ꯃꯇꯥꯡꯁꯤꯗ ꯃꯣꯏꯅ ꯕꯟꯒ ꯇꯧꯔꯤ ꯈꯣꯠꯂꯤꯕ ꯑꯗꯒꯤ ꯇꯧꯔꯤꯁꯤꯗꯤ ꯃꯋꯥ ꯂꯧꯗꯦ ꯍꯥꯏꯒꯗꯕꯅꯤ ꯑꯥꯔꯃꯤꯁꯨ ꯀꯣ꯫ ꯑꯥꯔꯃꯤꯁꯨ ꯃꯋꯥ ꯂꯧꯒꯗꯕꯅꯤ꯫ ꯃꯣꯏꯒꯤ ꯀꯦꯝꯄꯁꯀꯤ ꯃꯅꯨꯡꯗꯒꯤ ꯃꯤ ꯃꯥꯡꯉꯒꯕꯨ ꯀꯃꯥꯏꯅ ꯊꯣꯔꯛꯄ ꯌꯥꯏ, ꯀꯩꯗꯧꯕꯩ ꯀꯩꯅꯣ ꯇꯧꯔꯣꯏꯗꯣꯏꯅꯣ? ꯍꯧꯖꯤꯛꯇꯨ ꯑꯝꯇ ꯆꯪꯍꯟꯗꯕꯅꯤ꯫ ꯀꯨꯀꯤꯗꯤ ꯂꯥꯏꯔꯗꯅ ꯑꯇꯩꯕꯨ ꯑꯝꯇ ꯆꯪꯍꯟꯗꯕꯅꯤ꯫ ꯀꯨꯀꯤꯗꯒꯤ ꯋꯥ ꯅꯠꯇꯦ, ꯑꯃꯐꯥꯎ ꯆꯪꯍꯟꯗꯦ ꯍꯧꯖꯤꯛꯀꯣ꯫ ꯆꯪꯍꯜꯂꯣꯏꯗꯕꯅꯤ꯫ ꯑꯗꯨ very stern action should be taken. ꯑꯗꯨꯒ ꯍꯧꯖꯤꯛꯇꯒꯤꯗꯤ ꯁꯦꯀ꯭ꯌꯨꯔꯤꯇꯤꯁꯦ, ꯃꯁꯤ ꯑꯥꯔꯃꯤꯅꯁꯨ ꯑꯩꯅ ꯈꯟꯕꯗꯀꯣ, ꯄ꯭ꯂꯥꯟ ꯇꯧꯒꯅꯤ꯫ ꯑꯩꯈꯣꯏ GSUꯁꯨ ꯃꯊꯥ ꯁꯥꯔꯝꯗꯣꯏꯅꯦꯕꯀꯣ ꯁꯤꯗ꯫ ꯑꯩꯅ ꯈꯪꯖꯕ ꯈꯔ ꯂꯩ, ꯑꯩꯈꯣꯏꯒꯤ ꯆꯦꯅꯦꯜꯁꯤꯡꯗꯣ ꯑꯩꯅ ꯈꯪꯕꯅꯤꯅꯀꯣ꯫ ꯂꯣꯏ ꯃꯊꯥ ꯁꯥꯔꯝꯒꯗꯣꯏꯅꯤ ꯁꯤꯗ꯫ ꯑꯞꯇꯒꯤ ꯃꯈꯥꯗꯒꯤꯅ ꯑꯆꯧꯕ ꯐꯥꯎꯀꯣ꯫ ꯁꯤꯗ ꯅꯠꯇꯅ ꯁꯤꯒꯤ ꯃꯄꯥꯟꯗꯐꯥꯎ ꯁꯥꯔꯝꯒꯅꯦꯕ ꯑꯆꯧ ꯑꯆꯧꯕꯁꯤꯡꯗꯣ꯫ ꯑꯗꯨꯅ ꯁꯤꯁꯤꯗ ꯉꯁꯥꯏꯒꯤ ꯏꯆ ꯑꯦꯟ ꯑꯦꯕ꯭ꯔꯤ ꯁꯦꯀ꯭ꯌꯨꯔꯤꯇꯤꯁꯦ ꯉꯁꯥꯏꯒꯤ ꯒꯦꯠꯁꯤꯗ ꯇꯧꯔꯝꯒꯗꯣꯏꯁꯦ, ꯑꯩꯈꯣꯏꯅ ꯆꯪꯕ ꯃꯇꯝꯗꯐꯥꯎ ꯑꯩ ꯑꯥꯏ ꯀꯥꯔꯗ ꯌꯦꯡꯉꯤꯅꯤ, ꯑꯩꯒꯤ ꯒꯥꯔꯤ ꯏꯔꯤꯅꯤ, ꯃꯤ ꯀꯌꯥꯅꯣ ꯆꯪꯉꯤꯁꯦ ꯂꯣꯏ ꯏꯔꯤꯅꯤ, ꯑꯦꯕ꯭ꯔꯤ ꯗꯤꯇꯦꯜ ꯏꯔꯤꯅꯤ, ꯐꯣꯟ ꯅꯝꯕꯔꯁꯨ ꯏꯔꯤꯅꯤ, ꯀꯔꯤ ꯒꯥꯔꯤꯅꯣ ꯏꯔꯤꯅꯤ꯫ ꯒꯥꯔꯤ ꯅꯝꯕꯔ ꯈꯛꯇ ꯅꯠꯇꯦ, ꯀꯔꯤ ꯒꯥꯔꯤꯅꯣ ꯆꯪꯉꯤ ꯏꯔꯤꯅꯤ꯫ ꯑꯗꯨꯅ ꯑꯗꯨ ꯅꯨꯃꯤꯠꯇꯨꯗ ꯆꯪꯉꯛꯄ ꯒꯥꯔꯤ ꯃꯌꯥꯝꯗꯣ ꯂꯣꯏ ꯊꯤꯒꯠꯂ ꯂꯣꯏꯔꯦ ꯀꯣ, ꯂꯣꯏꯅꯃꯛ ꯊꯤꯒꯠꯂ ꯂꯣꯏꯔꯦ ꯆꯪꯈꯤꯕ ꯒꯥꯔꯤꯁꯤꯡꯗꯣ꯫ ꯑꯗꯣ ꯆꯪꯕꯒꯤ ꯆꯪꯈꯤꯕ ꯒꯥꯔꯤ ꯌꯥꯎꯔꯝꯗ꯭ꯔꯦ ꯍꯥꯏꯔꯒꯗꯤ ꯑꯃꯨꯛꯁꯨ ꯄ꯭ꯔꯣꯕ꯭ꯂꯦꯝ ꯑꯣꯏꯗꯣꯏꯅꯤ꯫ ꯆꯠꯈꯤꯕꯗ ꯀꯔꯝꯕ ꯒꯥꯔꯤ ꯆꯠꯈꯤ ꯈꯣꯠꯈꯤꯁꯨ ꯌꯦꯡ ꯇꯥꯕꯅꯦꯕ꯫ ꯑꯗꯨ ꯒꯥꯔꯤ ꯑꯃ ꯊꯧꯖꯤꯜꯂ ꯆꯪꯈꯤꯕꯗꯨ ꯒꯥꯔꯤꯗꯨ ꯃꯥꯡꯈ꯭ꯔꯦ ꯀꯣ, ꯍꯥꯏꯗꯤ ꯀꯥꯏꯅꯦꯇꯤꯛꯁꯨ ꯃꯥꯡꯈ꯭ꯔꯦ, ꯃꯤ ꯃꯥꯡꯈ꯭ꯔꯦ꯫ ꯑꯗꯨ ꯃꯤꯗꯨꯗꯤ ꯑꯩꯒꯤ ꯃꯣꯠꯇꯗꯤ ꯀꯩꯅꯣ ꯇꯧꯈ꯭ꯔꯦꯅ ꯈꯜꯂꯦꯕ꯫ ꯑꯗꯨꯕꯨ ꯃꯣꯏꯒꯤ CSD ꯀꯦꯟꯇꯤꯟꯒꯤ ꯃꯅꯥꯛꯇ ꯆꯪꯉꯒ ꯈꯨꯟ ꯑꯃ ꯆꯪꯕ ꯂꯩꯕꯅꯦ, ꯑꯗꯨꯗꯨ ꯆꯪꯕ ꯌꯥꯕ꯭ꯔꯥ ꯌꯥꯗꯕ꯭ꯔꯥꯗꯤ ꯑꯩ ꯈꯪꯗꯦꯀꯣ꯫ ꯂꯩꯃꯈꯣꯡꯗ ꯀꯨꯏꯔꯦ ꯆꯪꯗꯕ, ꯑꯗꯨꯗꯗꯤ ꯆꯪꯍꯜꯂꯤꯕ꯭ꯔꯥ? ꯀꯦꯟꯇꯣꯟꯃꯦꯟꯒꯤ ꯊ꯭ꯔꯨ ꯆꯪꯍꯟꯕ꯭ꯔꯥ ꯆꯪꯍꯟꯗꯕ꯭ꯔꯥ ꯑꯗꯨꯗꯤ ꯑꯩ ꯈꯪꯗ꯭ꯔꯦꯕ꯫ ꯑꯗꯨꯒ ꯑꯗꯨ ꯆꯪꯍꯟꯕ ꯇꯥꯔꯗꯤ ꯁꯤꯒꯤ ꯏꯔꯥꯡꯁꯤ ꯂꯩꯔꯕ ꯃꯇꯨꯡꯗ ꯁꯦꯟꯁꯤꯇꯤꯚ ꯑꯦꯔꯤꯌꯥ, ꯁꯦꯟꯁꯤꯇꯤꯚ ꯑꯣꯏꯕ ꯃꯇꯝꯁꯤꯗ ꯑꯗꯨꯒꯨꯝꯕꯗꯨ ꯆꯪꯍꯜꯂꯝꯕ ꯇꯥꯔꯒꯗꯤ ꯑꯗꯨꯁꯨ ꯌꯥꯝ ꯆꯥꯎꯕ ꯂꯦꯞꯁ ꯑꯃꯃꯨꯛ ꯑꯣꯏꯗꯣꯏꯅꯦꯕ꯫ ꯍꯥꯏꯕꯗꯤ, ꯀꯩ ꯍꯥꯏꯇꯥꯔꯦ, ꯊꯕꯛ ꯇꯧꯔꯤꯁꯦ ꯑꯗꯨ ꯃꯅꯨꯡꯗ ꯃꯩꯇꯩ ꯃꯆꯥꯁꯨ ꯑꯗꯨꯝ ꯂꯩꯔꯝꯗꯣꯏꯅꯤ, ꯀꯨꯀꯤ ꯃꯆꯥꯁꯨ ꯂꯩꯔꯝꯗꯣꯏꯅꯤ, ꯑꯥꯔꯃꯤꯗ ꯑꯣꯏꯅ ꯀꯣ, ꯑꯥꯔꯃꯤ ꯄꯣꯁꯇꯤꯡ ꯑꯣꯏꯅ ꯑꯩꯅ ꯍꯥꯏꯁꯦꯀꯣ꯫ ꯑꯗꯨ ꯑꯣꯏꯇꯥꯔꯗꯤ ꯑꯗꯨꯒꯤ ꯂꯝꯕꯤꯗꯨ ꯆꯠꯂꯝ ꯇꯥꯔꯗꯤ ꯃꯅꯨꯡꯗꯒꯤ ꯈꯨꯟ ꯑꯆꯧ ꯑꯆꯧꯕ ꯑꯅꯤ ꯑꯍꯨꯝ ꯂꯩꯔꯤ ꯃꯊꯛ ꯀꯥꯈꯠꯈ꯭ꯔꯒ꯫ ꯂꯩꯃꯈꯣꯡ ꯇꯨꯔꯦꯟꯁꯤꯒꯤ ꯍꯦꯛ ꯂꯥꯟꯊꯣꯛꯑꯒ ꯑꯗꯨꯒꯤ ꯃꯅꯥꯛꯇ ꯆꯠꯂꯒ ꯇꯨꯔꯦꯟꯒꯤ ꯀꯩꯅꯣꯗ, ꯀꯔꯤ ꯍꯥꯏꯇꯥꯔꯦ, ꯇꯣꯔꯕꯥꯟ ꯍꯥꯏꯇꯥꯔꯦꯅꯦ꯫ ꯇꯣꯔꯕꯥꯟꯗ ꯑꯗꯨꯝ ꯆꯪꯉ ꯑꯃ ꯂꯩꯕꯅꯦꯕ꯫ ꯑꯗꯨ ꯉꯍꯥꯟꯋꯥꯏ ꯂꯩꯍꯧꯕꯗꯤ ꯆꯪꯍꯧꯕꯅꯦ ꯑꯗꯨꯗꯣ ꯉꯍꯥꯟꯋꯥꯏꯗꯤ꯫ ꯑꯗꯣ ꯍꯧꯖꯤꯛ ꯁꯤ ꯏꯔꯥꯡꯁꯤ ꯇꯧꯔꯀꯥꯟꯗꯁꯨ ꯆꯪꯍꯟꯕ ꯑꯣꯏꯇꯥꯔꯒꯗꯤ, then it is a very big lapse ꯑꯅ ꯑꯩ ꯍꯥꯏꯖꯒꯦꯕꯀꯣ꯫ ꯑꯗꯨꯒ ꯁꯤꯒꯤ ꯕꯟ ꯇꯧꯕ ꯈꯣꯠꯄ ꯀꯥꯏꯁꯤꯗ ꯃꯣꯏꯅ ꯀꯩꯅꯣ ꯇꯧꯕꯗꯤ, ꯆꯪꯍꯟꯗꯕ, ꯑꯥꯔꯃꯤ ꯀꯦꯟꯇꯣꯟꯃꯦꯟ ꯆꯪꯍꯟꯗꯕꯒꯤ ꯕꯟ ꯇꯧꯕ ꯈꯣꯠꯄꯗꯤ ꯃꯋꯥ ꯂꯧꯗꯦ, ꯀꯔꯤꯕꯨ ꯆꯪꯍꯟꯗꯣꯏꯅꯣ? ꯁꯤ ꯑꯥꯔꯃꯤꯅꯁꯨ ꯆꯪꯍꯜꯂꯣꯏꯗꯕꯅꯤ꯫ ꯑꯣꯀꯦ꯫ ꯁꯤ ꯊꯝꯖꯒꯦ꯫ ꯑꯗꯨꯃ ꯂꯩꯔꯦ ꯇꯥꯃꯣ꯫ ꯑꯗꯨ ꯉꯁꯥꯏꯒꯤ ꯃꯥꯒꯤ, ꯑꯩꯈꯣꯏꯒꯤ ꯖꯤꯔꯤꯒꯤ ꯊꯧꯗꯣꯛ, ꯃꯁꯤꯒꯤ ꯃꯦꯁꯦꯀꯔꯁꯤꯗ ꯖꯣꯉꯥꯝ ꯅ꯭ꯌꯨꯁ ꯍꯥꯏꯗꯅ 12,000 ꯁꯕꯁꯀ꯭ꯔꯥꯏꯕꯔ ꯂꯩꯕ ꯋꯥꯆꯞ ꯆꯦꯅꯦꯜ ꯑꯃꯈꯛ ꯂꯩꯔꯝꯕꯁꯦ, ꯁꯤꯒꯤ ꯆꯦꯅꯦꯜꯁꯤꯗ ꯏꯍꯥꯟ ꯍꯥꯟꯅ ꯍꯥꯏꯔꯤꯕ ꯐꯣꯇꯣꯁꯦ ꯐꯪꯕꯅꯦ ꯍꯥꯏꯗꯅ ꯅꯦꯁꯅꯦꯜ ꯃꯦꯗꯤꯌꯥ ꯄꯨꯝꯅꯃꯛꯅ ꯔꯤꯄꯣꯔꯠ ꯇꯧꯔꯦ꯫ ꯍꯧꯖꯤꯛ NIA ꯏꯟꯚꯦꯁꯇꯤꯒꯦꯁꯟꯒꯤ ꯃꯇꯨꯡ ꯏꯟꯅ ꯍꯥꯏꯔꯤꯕ ꯍꯧꯖꯤꯛ ꯆꯦꯅꯦꯜꯁꯦ ꯁꯠ ꯗꯥꯎꯟ ꯇꯧꯈ꯭ꯔꯦ ꯍꯥꯏꯔꯦ꯫ ꯑꯗꯨ ꯑꯣꯏꯔꯀꯥꯟꯗꯗꯤ ꯇꯥꯃꯣ, ꯍꯥꯏꯔꯤꯕ ꯊꯧꯗꯣꯛꯁꯤꯗ ꯍꯛꯊꯦꯡꯅꯅ ꯆꯦꯟꯅꯔꯤꯕ ꯀꯥꯡꯕꯨꯁꯤꯗꯤ ꯑꯗꯨꯝ ꯌꯥꯝꯅ ꯏꯐꯣꯡ ꯐꯣꯡꯅ ꯂꯩꯕꯒꯤ ꯃꯃꯤ ꯇꯥꯕꯒꯤ ꯄꯣꯠ ꯑꯃꯈꯛꯁꯨ ꯃꯁꯤꯗ ꯇꯥꯏ꯫ ꯇꯥꯃꯣ, ꯀꯃꯥꯏꯅ ꯌꯦꯡꯉꯦ ꯃꯁꯤ? ꯃꯣꯏꯒꯤꯁꯦ, ꯃꯤꯗꯤꯌꯥꯁꯦ ꯍꯧꯕꯗꯩꯅ ꯂꯣꯏꯕ ꯐꯥꯎ, ꯍꯧꯗ꯭ꯔꯤꯉꯩꯗꯒꯤꯀꯣ, ꯍꯧꯗ꯭ꯔꯤꯉꯩꯗꯒꯤꯅ 3rd May, 3rd May 2023 ꯁꯤ ꯌꯧꯗ꯭ꯔꯤꯉꯩꯗꯒꯤ ꯃꯣꯏꯒꯤ ꯔꯤꯄꯣꯔꯇꯔ, ꯑꯃꯦꯔꯤꯀꯟ ꯔꯤꯄꯣꯔꯇꯔꯁꯨ ꯃꯣꯏ ꯆꯨꯔꯆꯥꯟꯄꯨꯔꯗ ꯂꯩꯔꯝꯃꯦ꯫ ꯑꯗꯨꯒ ꯃꯁꯤꯒꯤ ꯃꯤꯗꯤꯌꯥ ꯃꯦꯅꯦꯖꯃꯦꯟꯁꯦ ꯃꯣꯏ ꯌꯥꯝ ꯐꯖꯅ ꯇꯧꯈ꯭ꯔꯤꯕ꯫ ꯅꯝꯇꯥ ꯀꯥꯏꯅ ꯍꯥꯏꯔꯤꯁꯦ ꯑꯃꯦꯔꯤꯀꯥꯗ ꯂꯩꯕꯗꯣ, ꯑꯗꯨꯒꯗꯣ ꯃꯣꯏꯒꯤ ꯑꯣꯔꯒꯅꯥꯏꯖꯦꯁꯟꯁꯤ ꯌꯥꯝ ꯐꯖꯅ ꯂꯩꯗꯅ ꯈꯣꯠꯇꯅ, and then specially media ꯀꯚꯔꯦꯖꯁꯤꯗꯤ ꯌꯥꯝ ꯐꯖꯅ ꯇꯧꯈ꯭ꯔꯦꯕ꯫ ꯑꯗꯨꯒ ꯃꯣꯏꯒꯤꯁꯤꯅ ꯃꯣꯏꯅ ꯏꯟꯁꯇ꯭ꯔꯛꯁꯟꯁꯨ ꯁꯨꯃꯥꯏꯅ ꯑꯃꯨꯛ ꯄꯤꯈꯤꯕꯀꯣ꯫ ꯃꯤ ꯈꯨꯗꯤꯡꯃꯛ, ꯌꯨꯊ ꯈꯨꯗꯤꯡꯃꯛꯅ, ꯀꯩꯅꯣꯁꯦ, ꯑꯩꯈꯣꯏꯒꯤ ꯇ꯭ꯋꯤꯇꯔ ꯑꯦꯀꯥꯎꯟ ꯍꯥꯏꯁꯦ, ꯍꯧꯖꯤꯛꯅ X ꯍꯥꯏꯔꯦꯗꯅꯀꯣ, ꯁꯤ ꯂꯣꯏ ꯍꯥꯡꯒꯗꯕꯅꯤ ꯀꯥꯏꯅ ꯃꯣꯏꯅ ꯀꯩꯅꯣ ꯇꯧꯔꯤꯕ꯫ ꯑꯗꯨꯅ ꯃꯣꯏꯒꯤ ꯆꯦꯅꯦꯜ ꯈꯔꯗ ꯑꯩꯈꯣꯏꯅ ꯋꯥ ꯉꯥꯡꯕ ꯃꯇꯝꯗꯁꯨ ꯑꯗꯨꯝ ꯌꯦꯡꯕꯤꯌꯣꯕꯀꯣ꯫ ꯑꯁ, ꯖꯔ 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 ꯔꯤꯃꯥꯔꯛꯀꯁꯦ ꯊꯤꯔꯛꯇꯅ ꯂꯣꯏꯅꯃꯛꯀꯣ, ꯑꯦꯒꯦꯟꯁꯇ ꯃꯩꯇꯩꯒꯁꯦ ꯔꯤꯃꯥꯔꯛꯁꯦ ꯖꯔ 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 ꯄꯤꯔꯛꯀꯅꯦꯕꯀꯣ꯫ ꯉꯁꯤ ꯑꯩ ꯅꯦꯁꯅꯦꯜ ꯃꯦꯗꯤꯌꯥ ꯑꯃꯁꯨ ꯋꯥꯔꯤ ꯁꯥꯟꯅꯩ, ꯑꯗꯨꯁꯨ ꯌꯦꯡꯕꯤꯌꯣ, ꯍꯣꯔꯦꯟ ꯌꯦꯡꯉꯣ꯫ ꯃꯣꯏ ꯉꯥꯛꯇ ꯍꯥꯞꯄꯛꯀꯅꯦꯕ꯫ ꯑꯗꯨꯅ ꯁꯠ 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 ꯃꯦꯁꯦꯖꯁꯦ ꯊꯥꯔꯛꯀꯅꯤ, ꯑꯩꯈꯣꯏꯒꯤꯗꯤ ꯊꯥꯔꯛꯑꯣꯏꯕꯀꯣ꯫ So they are very well organized as far as media this thing. ꯉꯁꯥꯏꯒꯤ 1,000ꯗ ꯍꯦꯟꯅ ꯂꯩꯌꯦꯕ, ꯑꯗꯨꯒꯤ ꯋꯥꯠꯁꯑꯦꯞ ꯒ꯭ꯔꯨꯞꯇꯨꯗ ꯆꯠꯂꯝꯒꯗꯣꯏꯁꯦ, ꯑꯗꯨꯗ ꯄ꯭ꯔꯥꯏꯝ ꯀ꯭ꯔꯥꯏꯝ ꯃꯤ ꯌꯥꯎꯔꯝꯒꯗꯣꯏꯅꯦ, ꯃꯣꯏꯒꯤ ꯄ꯭ꯂꯦꯅꯔ ꯃꯌꯥꯝ꯫ ꯑꯗꯨ ꯃꯌꯥꯝꯗꯣ ꯌꯥꯎꯔꯝꯒꯗꯣꯏꯅꯦ, ꯕꯤꯀꯣꯖ ꯐꯣꯇꯣꯗꯣ ꯑꯗꯨ ꯊꯥꯔꯛꯏꯅꯤ꯫ ꯑꯗꯨꯗꯤ, ꯑꯗꯨꯒ ꯍꯧꯖꯤꯛꯀꯤ ꯐꯣꯇꯣꯗꯨꯒ, ꯐꯣꯇꯣ ꯅꯝꯃꯤꯕ ꯃꯤꯗꯨꯒ ꯑꯗꯨ ꯁꯤꯖꯤꯟꯅꯔꯤꯕ ꯍꯧꯖꯤꯛꯀꯤ ꯒ꯭ꯔꯨꯞꯇꯨꯗ ꯐꯣꯇꯣ ꯅꯝꯃꯤ ꯃꯤꯁꯨ ꯌꯥꯎꯗꯣꯏꯅꯦ꯫ ꯀꯣ? ꯑꯗꯨꯒ ꯌꯥꯎꯗ꯭ꯔꯒꯗꯤ ꯃꯥꯅꯁꯨ ꯃꯥꯒ ꯈꯪꯅꯕ ꯑꯝꯗ ꯊꯥꯔꯒ ꯑꯗꯨꯗꯤ ꯈꯪꯅꯔꯛꯀꯗꯣꯏꯅꯦꯕ꯫ ꯑꯗꯨꯅ ꯌꯥꯝ ꯊꯨꯅ ꯊꯥꯔꯛꯏꯗꯣ꯫ ꯑꯗꯨꯅ ꯁꯤ ꯀꯩꯅꯣꯅꯤ, ꯁꯤꯒꯤꯗꯤ ꯃꯣꯏ ꯌꯥꯝ ꯊꯤꯅ ꯑꯦꯗꯚꯥꯟꯁ ꯑꯣꯏꯈ꯭ꯔꯦꯕ꯫ ꯍꯧꯖꯤꯛꯀꯤ ꯃꯤꯗꯤꯌꯥ ꯃꯦꯅꯦꯖꯃꯦꯟꯠ ꯃꯣꯏ ꯌꯥꯝ ꯑꯦꯗꯚꯥꯟꯁ ꯑꯣꯏꯈ꯭ꯔꯦꯕ ꯃꯣꯏꯒꯤ꯫ ꯑꯩꯈꯣꯏꯒꯤꯗꯤ ꯂꯩꯇꯦꯀꯣ, ꯃꯣꯏꯒꯤꯗꯤ ꯌꯥꯝ ꯑꯦꯗꯚꯥꯟꯁ ꯑꯣꯏꯈ꯭ꯔꯦꯕ꯫ ꯑꯣꯀꯦ, ꯇꯥꯃꯣ꯫ ꯑꯗꯣ ꯑꯦꯖꯦꯟꯗꯥꯁꯤ ꯌꯥꯝꯅ ꯀ꯭ꯂꯤꯌꯥꯔ ꯑꯣꯏꯈ꯭ꯔꯦ ꯃꯣꯏꯒꯤ꯫ ꯑꯣ, ꯑꯦꯖꯦꯟꯗꯥ ꯌꯥꯝ ꯀ꯭ꯂꯤꯌꯥꯔ ꯑꯣꯏꯔꯦ, ꯇꯥꯃꯣ꯫ ꯑꯇꯣꯞꯄ ꯋꯥꯍꯪ ꯑꯃꯅ, ꯇꯥꯃꯣ, ꯍꯟꯗꯛꯁꯦ, ꯍꯟꯗꯛꯀꯤ ꯁꯦꯔꯤꯁ ꯑꯣꯐ ꯏꯚꯦꯟꯠꯁꯦ ꯑꯩꯈꯣꯏꯅ ꯑꯣꯚꯔꯑꯣꯜ ꯍꯣꯂꯤꯁꯇꯤꯀꯦꯂꯤ ꯍꯥꯏꯕ ꯇꯥꯔꯦ, ꯑꯣꯕꯖꯔꯞ ꯇꯧꯕ ꯀꯥꯟꯗ ꯑꯩꯈꯣꯏꯅ ꯎꯕ ꯐꯪꯕꯁꯦ ꯑꯦꯕꯗꯛꯁꯟꯒꯤ ꯀꯦꯁꯦꯁꯁꯤꯡꯁꯤ ꯌꯥꯝ ꯌꯥꯎꯔꯤꯑꯕ꯫ ꯑꯦꯕꯗꯛꯁꯟꯁꯤ ꯕꯥꯏ ꯂꯔꯤꯡ, ꯑꯩꯈꯣꯏꯒꯤ ꯒꯨꯒꯜ ꯃꯦꯞꯇ ꯂꯣꯀꯦꯁꯟꯁꯦ ꯑꯩꯈꯣꯏꯒꯤ ꯂꯣꯀꯦꯁꯟꯗ ꯐꯤꯛꯁ ꯇꯧꯔ ꯇꯧꯕꯅꯤ ꯈꯪꯗꯦ, ꯑꯣꯔ ꯁꯝ ꯋꯦ, ꯍꯟꯗꯛꯀꯤ ꯑꯃꯨꯛ ꯀꯃꯜ ꯕꯥꯕꯨꯒꯤꯁꯤꯃꯛ ꯍꯥꯏꯇꯥꯔꯦ, ꯂꯩꯃꯈꯣꯡꯗ ꯃꯥ ꯌꯥꯝ ꯇꯣꯏꯅ ꯂꯥꯛꯄꯅꯦ ꯍꯥꯏꯕꯁꯦ ꯑꯣꯜꯔꯦꯗꯤ ꯈꯪꯉꯀꯥꯟꯗꯅꯤ꯫ ꯑꯗꯨꯒ ꯁꯣꯐ ꯇꯥꯔꯒꯦꯠ ꯑꯣꯏꯕ ꯁꯤꯚꯤꯂꯤꯌꯟꯁꯤꯡꯁꯦ, ꯁꯤꯚꯤꯂꯤꯌꯟꯁꯤꯡ ꯍꯥꯏꯇꯥꯔꯦ, ꯂꯥꯟ ꯀꯥꯞꯄ ꯌꯥꯎꯕ ꯑꯩꯈꯣꯏꯒꯤ ꯚꯣꯂꯟꯇꯤꯌꯔꯁꯤꯡ ꯅꯠꯇ꯭ꯔꯒꯅ ꯈꯨꯟ ꯉꯥꯛꯄ ꯑꯣꯔ ꯁꯣ ꯀꯣꯜ ꯑꯦꯅꯤ ꯁꯤꯗ ꯂꯩꯔꯤꯕ ꯃꯌꯥꯝꯁꯤ ꯅꯠꯇꯕꯗ ꯑꯇꯣꯞꯄ ꯁꯤꯚꯤꯂꯤꯌꯟ ꯁꯣꯐ ꯇꯥꯔꯒꯦꯠꯁꯤꯡꯁꯦ ꯄꯤꯛ ꯑꯞ ꯇꯧꯕ, ꯑꯗꯨꯒ ꯑꯦꯕꯗꯛꯁꯟ ꯇꯧꯕ, ꯀꯤꯗꯅꯦꯄꯤꯡ ꯇꯧꯕꯒꯤ ꯄꯣꯠꯁꯤ ꯑꯃ ꯏꯂꯥꯛ ꯂꯥꯛꯄꯒꯤ ꯃꯃꯤ ꯇꯥꯏ꯫ ꯑꯗꯨ ꯖꯤꯔꯤꯕꯥꯝꯒꯤ ꯊꯧꯗꯣꯛ, ꯑꯗꯨꯒ ꯍꯟꯗꯛꯀꯤ ꯀꯃꯜ ꯕꯥꯕꯨꯒꯤ ꯐꯥꯈꯤꯕꯒꯤ ꯁ꯭ꯋꯥꯏꯗ ꯔꯤꯂꯦꯠ ꯇꯧꯕ ꯌꯥꯕ ꯑꯦꯔꯤꯌꯥꯁꯦ ꯇꯥꯃꯣ ꯂꯩꯌꯦꯅ ꯂꯧꯕ꯭ꯔꯥ? ꯀꯃꯥꯏ ꯌꯦꯡꯕ ꯌꯥꯏ ꯃꯁꯤꯒꯤ ꯄꯥꯔꯠꯁꯦ? ꯖꯤꯔꯤꯕꯥꯝꯒꯗꯤ ꯑꯩ ꯃꯁꯤꯗꯤ ꯀꯅꯦꯛꯇꯤ ꯇꯧꯔꯝꯒꯗꯧꯕ ꯃꯥꯟꯗꯦꯕꯀꯣ꯫ But nature of ꯀꯩꯁꯦ? ꯑꯗꯨꯒ ꯑꯩ ꯍꯥꯏꯖꯒꯦ, ꯍꯥꯏꯗꯤ ꯖꯤꯔꯤꯕꯥꯝꯗ ꯇꯧꯈꯤꯕꯩꯁꯤ ꯇꯧꯕꯅꯤ ꯍꯥꯏꯕꯒꯤꯗꯤ ꯅꯠꯇꯕ, ꯑꯗꯨꯒ ꯃꯣꯏꯒꯤ ꯑꯦꯖꯦꯟꯗꯥꯗꯗꯤꯅꯦ, ꯁꯤꯒꯤ ꯃꯆꯥ ꯃꯆꯥꯁꯦ ꯇꯧꯔꯀꯥꯟꯗꯅꯦ, ꯑꯩꯈꯣꯏ ꯃꯩꯇꯩꯒꯤ ꯀ꯭ꯔꯥꯎꯗꯁꯤꯅꯦꯕ ꯌꯥꯝꯅ ꯑꯩꯈꯣꯏꯒꯤ ꯄ꯭ꯔꯣꯕ꯭ꯂꯦꯝ ꯑꯣꯏꯔꯤꯁꯦꯀꯣ꯫ ꯑꯩꯈꯣꯏꯒꯤ ꯅꯦꯆꯔꯁꯦ, ꯑꯩꯈꯣꯏꯒꯤ ꯀ꯭ꯔꯥꯎꯗꯀꯤ ꯅꯦꯆꯔꯁꯦ ꯃꯣꯏ ꯌꯥꯝ ꯐꯖꯅ ꯑꯟꯗꯔꯁꯇꯦꯟ ꯇꯧꯋꯦꯕꯀꯣ꯫ ꯑꯗꯨꯅ ꯀ꯭ꯔꯥꯎꯗ ꯑꯣꯏꯇꯥꯔꯒꯗꯤ, ꯑꯟꯗꯣꯂꯟꯒꯨꯝꯕ ꯆꯠꯄ ꯈꯣꯠꯄ ꯑꯣꯏꯇꯥꯔꯒꯗꯤ, lot of chaos is there as far as we are concerned. ꯑꯗꯨꯅꯦꯕ ꯑꯩꯈꯣꯏꯅ ꯃꯤꯗꯤꯌꯥꯗ ꯑꯩꯈꯣꯏꯅ ꯁꯨꯝ ꯑꯩꯅ ꯍꯧꯗꯦ ꯍꯥꯏꯔꯤꯁꯦꯀꯣ, ꯀꯤꯑꯣꯁ ꯇꯧꯒꯅꯨ, ꯀꯤꯑꯣꯁ ꯇꯧꯒꯅꯨ ꯍꯥꯏꯁꯦ, because that is exactly what they want. ꯃꯤ ꯑꯃ ꯉꯁꯤ ꯐꯥꯈ꯭ꯔꯦ ꯀꯣ, ꯐꯥꯔꯀꯥꯟꯗ ꯃꯣꯏꯅ ꯄꯥꯝꯃꯤꯁꯦ ꯀꯩꯗꯧꯔꯦ? ꯑꯥꯔꯃꯤꯒꯤ ꯁꯥꯠ ꯂꯝꯕꯤꯗꯨ ꯊꯤꯡꯗꯅ ꯈꯣꯠꯇꯅ ꯍꯦꯛꯇ ꯑꯥꯔꯃꯤꯒ ꯆꯪ ꯐꯨꯒꯥꯏꯅꯕ, ꯑꯗꯩꯗ ꯑꯥꯔꯃꯤꯗꯤ ꯀꯩꯅꯣ ꯇꯧꯗꯕꯅꯤꯅ ꯐꯨꯔꯛꯀꯗꯣꯏꯅꯦ, ꯃꯣꯏ ꯆꯠꯀꯦ ꯌꯥꯔꯛꯀꯗ꯭ꯔꯒꯗꯤ ꯐꯨꯔꯛꯀꯗꯣꯏꯅꯦ꯫ ꯑꯗꯨꯒꯤ ꯃꯤꯁꯑꯟꯗꯔꯁꯇꯦꯟꯗꯤꯡꯗꯨ ꯀ꯭ꯔꯤꯌꯦꯠ ꯇꯧꯕ, ꯑꯗꯒꯤ ꯑꯗꯨꯗꯩ ꯀ꯭ꯔꯤꯌꯦꯁꯟꯗ ꯈꯔꯗꯒꯤꯗꯤ ꯈꯤꯇꯪ ꯍꯦꯟꯒꯠꯂꯛꯑꯦꯗꯅꯀꯣ, ꯁꯣꯝꯗ ꯍꯦꯟꯒꯠꯂꯛꯑꯦ, ꯁꯣꯝ ꯅꯥꯀꯟꯗ ꯑꯃꯨꯛ ꯃꯌꯥꯝ ꯑꯃꯨꯛ ꯁꯤ ꯑꯃꯨꯛ ꯂꯥꯛꯑꯅꯤ, ꯁꯤꯗ ꯑꯩꯈꯣꯏꯒꯤ ꯁꯦꯟꯁꯤꯇꯤꯚ ꯖꯣꯟꯗꯒ ꯑꯃꯨꯛ ꯇꯧꯅꯔꯅꯤ, ꯅꯨꯡ ꯊꯥꯖꯤꯟ ꯈꯣꯠꯆꯤꯟ ꯇꯧꯕ, ꯑꯗꯨꯃꯥꯏꯅ ꯉꯁꯥꯏꯒꯤ ꯀꯤꯑꯣꯁ ꯑꯣꯏꯕꯗꯣ ꯍꯥꯏꯇꯥꯔꯦ, ꯑꯩꯈꯣꯏꯒꯤ ꯀꯩ ꯍꯥꯏꯇꯥꯔꯦ, ꯃꯣꯏꯅ ꯄꯥꯝꯃꯤꯁꯦ ꯑꯗꯨꯒꯨꯝꯕꯗꯣ ꯂꯣꯏ ꯄꯥꯝꯗꯣꯏꯅꯦꯕ꯫ ꯑꯗꯨꯅ ꯃꯣꯏꯅ ꯄꯥꯝꯕꯁꯤꯡꯗꯣ ꯑꯝꯇ ꯇꯧꯅꯨ ꯍꯥꯏꯕꯅꯦ ꯑꯩ ꯍꯥꯏꯁꯤꯅ꯫ ꯑꯗꯨꯒꯨꯝꯕꯗꯣ ꯇꯧꯒꯅꯨ꯫ ꯇꯧꯕ ꯇꯥꯔꯗꯤ ꯋꯥꯈꯜ ꯈꯜꯂ ꯇꯧꯁꯤ ꯍꯥꯏꯕꯅꯦꯕꯀꯣ꯫ ꯇꯧꯕ ꯇꯥꯔꯗꯤ ꯋꯥꯈꯜ ꯈꯜꯂ ꯇꯧꯁꯤ ꯍꯥꯏꯕꯅꯤ꯫ ꯑꯗꯨꯒ ꯁꯤ ꯃꯇꯥꯡꯁꯤꯗ ꯑꯩꯅ ꯑꯃꯨꯛ ꯑꯩꯅ ꯍꯥꯏꯖꯗꯣꯏꯁꯦ ꯁꯤꯅꯦꯕꯀꯣ꯫ ꯌꯥꯝꯅ ꯗꯤꯞ ꯑꯦꯖꯦꯟꯗꯥ ꯂꯩ ꯁꯤꯒꯤ꯫ ꯑꯗꯨꯅ ꯑꯩꯈꯣꯏ ꯚꯥꯞ ꯇꯥꯁꯤ, ꯑꯩꯈꯣꯏ ꯚꯥꯞ ꯇꯥꯁꯤ, ꯑꯩꯈꯣꯏꯒꯤ ꯑꯦꯇꯤꯆꯨꯠ ꯈꯔ ꯆꯦꯟꯖ ꯇꯧꯁꯤ ꯀꯣ꯫ ꯑꯗꯣ ꯑꯩꯈꯣꯏꯅ ꯉꯥꯡꯉꯤꯕ ꯈꯣꯠꯂꯤꯕ ꯃꯌꯥꯝꯁꯤꯁꯨ ꯒ꯭ꯌꯥꯟ ꯇꯥꯁꯤ꯫ ꯑꯩꯈꯣꯏ ꯃꯔꯨꯞ ꯀꯅꯥ ꯑꯣꯏꯗꯣꯏꯅꯣ ꯁꯤ ꯈꯪꯁꯤ ꯀꯣ꯫ ꯃꯔꯨꯞꯁꯤ ꯀꯅꯥ ꯑꯣꯏꯗꯣꯏꯅꯣ, ꯂꯦꯠ ꯑꯁ ꯑꯥꯏꯗꯦꯟꯇꯤꯐꯥꯏ, ꯑꯩꯈꯣꯏꯗ ꯍꯦꯜꯞ ꯇꯧꯒꯗꯣꯏꯁꯤ ꯀꯅꯥꯅꯣ ꯈꯪꯁꯤ ꯁꯤꯅꯦꯕ ꯑꯩ ꯍꯥꯏꯁꯦ꯫ ꯑꯣꯀꯦ, ꯇꯥꯃꯣ, ꯐꯥꯏꯅꯦꯜ ꯀꯣꯏꯁꯟ ꯑꯝꯇꯪ ꯑꯩ ꯂꯥꯛꯆꯍꯧꯒꯦ꯫ ꯃꯃꯥꯡꯗ ꯑꯩꯈꯣꯏꯒꯤ ꯁ꯭ꯄꯦꯁꯦꯜꯂꯤ ꯀꯨꯀꯤ ꯃꯤꯂꯤꯇꯦꯟꯠꯁꯤꯡꯅ ꯑꯩꯈꯣꯏꯒꯤ ꯃꯣꯏꯒꯤ ꯑꯦꯛꯇꯤꯚꯤꯇꯤꯁꯦ ꯌꯥꯝꯅ ꯀꯦꯌꯔꯐꯨꯜ ꯑꯣꯏꯕ ꯍꯥꯏꯕ ꯇꯥꯔꯦ, ꯌꯥꯝꯅ ꯑꯣꯏꯕꯒꯤ ꯃꯃꯤ ꯇꯥꯏꯌꯦꯕ꯫ ꯏꯟ ꯇꯔꯝꯁ ꯑꯣꯐ ꯃꯣꯏꯒꯤ ꯑꯦꯅꯤ ꯀꯥꯏꯟ ꯑꯣꯐ ꯑꯦꯇ꯭ꯔꯣꯁꯤꯇꯤꯁ ꯅꯠꯇ꯭ꯔꯒꯅ ꯁꯤꯒꯨꯝꯕꯒꯤ ꯑꯩ ꯇꯝꯊꯤꯕ ꯃꯤꯍꯥꯠ ꯅꯠꯇ꯭ꯔꯒꯅ ꯃꯌꯥꯝꯁꯤ ꯌꯥꯝꯅ ꯑꯩꯈꯣꯏꯒꯤ ꯃꯦꯗꯤꯌꯥ ꯄꯨꯊꯣꯔꯛꯇꯕ ꯍꯥꯏꯇꯥꯔꯦ, ꯄꯕ꯭ꯂꯤꯛ ꯗꯣꯃꯦꯟꯗ ꯌꯥꯝ ꯀꯟꯅ ꯄꯨꯊꯣꯔꯛꯇꯕꯒꯤ ꯄꯣꯠ ꯑꯃꯈꯛ ꯎꯏ꯫ ꯑꯗꯨꯒ the way they are presenting, ꯃꯣꯏꯒꯤ ꯅꯦꯔꯦꯇꯤꯞ ꯑꯃ ꯍꯥꯟꯅ ꯄ꯭ꯔꯖꯦꯟ ꯇꯧꯔꯝꯕꯁꯤ ꯑꯩꯈꯣꯏꯒꯤ ꯃꯩꯇꯩꯅ ꯖꯦꯅꯣꯁꯥꯏꯠ ꯇꯧꯋꯦ ꯍꯥꯏꯕꯒꯤ ꯄꯣꯠꯁꯦ ꯃꯌꯥꯝ ꯆꯥꯎꯅ ꯂꯩꯔꯝꯕꯅꯦꯕ꯫ ꯑꯗꯨꯒꯤ ꯃꯇꯨꯡꯗꯗꯤ ꯌꯥꯝ ꯑꯦꯒ꯭ꯔꯦꯁꯤꯞ ꯑꯣꯏꯕ ꯁ꯭ꯇꯥꯟꯁꯁꯦ ꯂꯧꯔꯛꯈ꯭ꯔꯦꯕ꯫ ꯚꯦꯔꯤ ꯔꯤꯁꯦꯟꯠꯂꯤ ꯇꯥꯃꯣ ꯑꯩꯈꯣꯏ ꯈꯟꯅꯕꯗ ꯌꯥꯎꯈꯤꯕꯗꯨꯅꯤ꯫ ꯉꯁꯥꯏ ꯗ꯭ꯔꯣꯟ ꯕꯣꯝꯕꯤꯡꯒꯨꯝꯕ, ꯑꯗꯨꯒ ꯔꯣꯀꯦꯠꯀꯨꯝꯕ, ꯑꯗꯒꯤ then ꯂꯥꯛꯈꯤꯕꯁꯦ, ꯑꯗꯨꯒ ꯑꯦꯕꯗꯛꯁꯟ ꯑꯦꯟ ꯀꯤꯂꯤꯡ, ꯑꯗꯨ ꯃꯌꯥꯝꯗꯣ, ꯁꯤꯒꯨꯝꯕꯁꯦ ꯌꯥꯝ ꯇꯣꯏꯅ ꯍꯧꯖꯤꯛ ꯊꯣꯛꯂꯛꯏꯕ꯫ ꯌꯥꯝꯅ ꯑꯦꯛ ꯑꯣꯐ ꯇꯦꯔꯔꯁꯦ ꯐꯣꯡꯅ ꯎꯠꯂꯛꯄꯁꯦ꯫ ꯇꯥꯃꯣ, ꯋꯥꯏ? ꯁꯤꯒꯤ ꯑꯦꯖꯦꯟꯗꯥꯁꯦ ꯀꯔꯤꯒꯤꯅꯦꯅ ꯇꯥꯃꯣ ꯈꯜꯂꯦ? ꯇꯥꯃꯣꯅ ꯍꯧꯖꯤꯛꯄꯨꯗꯤ ꯍꯥꯏꯕꯤꯈ꯭ꯔꯦ, but at one point of time ꯉꯁꯥꯏꯒꯤ ꯃꯣꯏꯗꯤ ꯌꯥꯝꯅ ꯑꯩꯈꯣꯏꯒꯤ ꯃꯣꯏꯒꯤ ꯄꯤꯄꯜꯁꯤꯡ ꯍꯥꯠꯄꯤꯕ ꯈꯣꯠꯄꯤꯕ ꯑꯗꯨꯝꯕꯒꯤ ꯃꯌꯥꯝꯗꯨꯗ ꯑꯣꯏꯅ ꯅꯦꯔꯦꯇꯤꯞꯁꯦ ꯁꯥꯒꯠꯂꯀꯥꯟꯗ ꯖꯦꯅꯣꯁꯥꯏꯠꯀꯤ ꯅꯠꯇ꯭ꯔꯒ ꯏꯊꯅꯤꯛ ꯀ꯭ꯂꯤꯟꯁꯤꯡꯒꯤ ꯑꯗꯨꯒꯤ ꯑꯥꯔꯒꯨꯃꯦꯟꯇ ꯂꯩꯔꯝꯕꯗꯒꯤ ꯌꯥꯝꯅ ꯑꯦꯒ꯭ꯔꯦꯁꯤꯞ ꯑꯣꯏꯕ ꯑꯣꯄꯟꯂꯤ ꯑꯩꯈꯣꯏꯒꯤ ꯉꯁꯥꯏꯒꯤ ꯂꯥꯛꯈ꯭ꯔꯤꯕ ꯃꯣꯏꯒꯤ ꯁ꯭ꯇꯥꯟꯁꯁꯦ ꯀꯩ, ꯇꯥꯃꯣ, ꯃꯁꯤꯒꯤ ꯃꯔꯨꯑꯣꯏꯕ ꯃꯔꯝꯁꯦ ꯀꯔꯤꯒꯤ ꯑꯣꯏꯕ ꯌꯥꯏ? ꯃꯁꯤ ꯃꯔꯝ ꯑꯣꯏꯕꯁꯦ ꯃꯣꯏꯅꯅꯦ ꯑꯦꯛꯁꯄꯦꯛ ꯇꯧꯕꯗꯣ, ꯃꯣꯏꯅ ꯑꯦꯛꯁꯟ ꯑꯃ ꯇꯧꯕ ꯃꯇꯝꯗ ꯑꯩꯈꯣꯏꯅ ꯍꯧꯖꯤꯛ ꯔꯤꯌꯦꯛꯁꯟ ꯂꯥꯛꯏꯗꯅ ꯑꯩꯈꯣꯏꯒꯤ ꯔꯤꯌꯦꯛꯁꯟꯁꯦ, ꯑꯗꯨ ꯑꯦꯛꯖꯦꯛꯇꯂꯤ ꯃꯣꯏꯅ ꯑꯄꯥꯝꯕꯗꯨ ꯊꯣꯛꯇ꯭ꯔꯦꯕ ꯍꯧꯖꯤꯛ ꯀꯣ꯫ ꯃꯣꯏꯅ ꯄꯥꯝꯃꯤꯕꯗꯨ ꯊꯣꯛꯇ꯭ꯔꯦꯕ꯫ ꯍꯥꯏꯕꯗꯤ ꯍꯜꯂꯥ ꯒꯨꯂꯥꯁꯨ ꯌꯥꯝꯅ ꯀꯩꯅꯣ ꯇꯧꯗꯕ, ꯑꯩꯈꯣꯏꯁꯨ ꯈꯔ ꯋꯥꯈꯜ ꯈꯟꯅ ꯑꯩꯈꯣꯏ ꯃꯌꯥꯝꯁꯨ ꯋꯥꯔꯤ ꯁꯥꯟꯅꯔꯤꯀꯣ, ꯁꯨꯃꯥꯏꯅ ꯇꯧꯔꯒ, ꯍꯥꯏꯗꯤ ꯗꯤꯁꯀꯁꯟ ꯇꯧꯗꯅ ꯈꯣꯠꯇꯅ ꯇꯧꯔꯤꯀꯣ, ꯃꯌꯥꯝ ꯄꯕ꯭ꯂꯤꯛꯇꯁꯨ ꯄꯤꯔꯤꯀꯣ꯫ ꯑꯗꯨꯗꯨꯅ ꯀꯩ ꯍꯥꯏꯇꯥꯔꯦ, ꯃꯣꯏꯅ ꯃꯁꯤ ꯃꯣꯏꯅ ꯄꯥꯝꯕꯃꯛꯇꯨꯗꯤ ꯌꯧꯗ꯭ꯔꯦꯕ꯫ ꯃꯣꯏꯅ ꯊꯣꯛꯍꯟꯅꯤꯡꯉꯤꯕꯗꯣ, ꯑꯩꯈꯣꯏ ꯚꯦꯂꯤꯗ ꯊꯣꯛꯍꯟꯅꯤꯡꯉꯤꯕꯗꯣ ꯑꯗꯨꯗꯤ ꯊꯣꯛꯍꯟꯗ꯭ꯔꯦꯕ꯫ ꯃꯣꯏꯅ ꯊꯣꯛꯍꯟꯅꯤꯡꯉꯤꯁꯦ ꯑꯩꯈꯣꯏꯒꯤ ꯃꯤꯅꯤꯁꯇ꯭ꯔꯤꯒꯁꯦ ꯑꯝꯇ ꯂꯩꯇꯕ, ꯑꯗꯩ ꯑꯩꯈꯣꯏꯒꯤ ꯕꯤꯔꯦꯟ, ꯑꯣꯅꯔꯦꯕꯜ CMꯒꯁꯦ ꯂꯧꯊꯣꯛꯄ, ꯑꯗꯒꯤ MLAꯒꯁꯦ ꯇꯧꯗꯕ, ꯄ꯭ꯔꯁꯤꯗꯦꯟꯠ ꯔꯨꯜ ꯂꯧꯕ, ꯏꯂꯦꯛꯁꯟꯒ ꯇꯧꯕ, ꯑꯗꯒꯤ ꯑꯩꯈꯣꯏ ꯁꯤꯗ ꯀꯤꯑꯣꯁ ꯑꯣꯏꯕ, ꯑꯗꯨꯅꯦꯕ ꯄꯥꯝꯃꯤꯁꯦꯀꯣ꯫ That is exactly what they want. ꯑꯗꯨ ꯇꯧꯗꯕ ꯇꯧꯗꯅꯕ, ꯑꯗꯒꯤ ꯑꯩꯈꯣꯏꯁꯨ ꯒ꯭ꯌꯥꯟ ꯇꯥꯅꯕ ꯃꯌꯥꯝ ꯉꯥꯡ ꯈꯣꯠꯇ ꯇꯧꯔꯤꯗꯅꯀꯣ꯫ ꯑꯗꯨꯅ ꯏꯟ ꯗ ꯕꯥꯔꯒꯦꯟ ꯑꯩꯅ ꯍꯥꯏꯔꯛꯀꯗꯣꯏꯁꯦ, subsequently, slowly, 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 the nation also will come to know what is happening around. ꯀꯣ, ꯀꯃꯥꯏꯅ ꯀꯔꯤꯅꯣ ꯇꯧꯔꯤꯁꯦ ꯍꯥꯏꯕꯁꯦ ꯅꯦꯁꯟꯅꯁꯨ ꯈꯪꯉꯛꯀꯅꯤ, ꯍꯧꯖꯤꯛꯁꯨ ꯈꯪꯉꯛꯏꯁꯦ ꯉꯥꯏ ꯀꯣ꯫ Things are changing it, and ꯀꯔꯤ ꯍꯥꯏꯇꯥꯔꯦ, ꯃꯣꯏꯒꯤ ꯑꯦꯖꯦꯟꯗꯥꯗꯣ ꯑꯗꯨ ꯑꯣꯏꯕꯗꯤ ꯌꯥꯔꯣꯏꯗꯣꯏꯅꯦꯕ, because India is a big country today ꯀꯣ꯫ ꯑꯗꯨꯕꯨ ꯕꯪꯒ꯭ꯂꯥꯗꯦꯁꯀꯨꯝꯕ ꯃꯆꯥ ꯑꯃ ꯑꯣꯏꯔꯝꯕ ꯇꯥꯔꯒꯗꯤ ꯃꯣꯏ ꯑꯦꯖꯦꯟꯗꯥꯗꯨ ꯌꯥꯔꯝꯒꯗꯣꯏꯅꯦꯕ꯫ ꯑꯗꯨꯒ ꯗꯤꯞ ꯔꯨꯇꯦꯗ ꯑꯦꯖꯦꯟꯗꯥ ꯑꯃ ꯂꯩ ꯍꯥꯏꯅ ꯑꯩꯅ ꯍꯥꯟꯅꯗꯒꯤ ꯁꯨꯝ ꯍꯥꯏꯔꯛꯏꯗꯅꯀꯣ, ꯃꯁꯤꯒꯤꯁꯤꯗꯤ ꯑꯗꯨꯝ ꯂꯩꯌꯦꯕ ꯁꯤꯒꯤꯁꯦꯀꯣ꯫ ꯑꯗꯨꯒꯤ ꯃꯇꯨꯡꯗ ꯄ꯭ꯂꯥꯟ ꯇꯧꯔꯛꯑꯦ꯫ ꯑꯗꯨꯅ ꯃꯣꯏꯅ ꯉꯁꯥꯏꯒꯤ ꯍꯦꯟꯖꯜꯂꯛꯏꯕ ꯈꯣꯠꯆꯜꯂꯛꯏꯕ ꯃꯌꯥꯝꯁꯤꯗꯤ ꯉꯁꯥꯏꯒꯤ ꯑꯩꯅ ꯃꯃꯥꯡꯗꯁꯨ ꯍꯥꯏꯗꯅꯀꯣ, 900 ꯆꯪꯉꯛꯑꯦꯅ ꯍꯥꯏꯗꯅꯀꯣ, 900 ꯍꯦꯜꯂꯝꯕꯁꯨ ꯌꯥꯏꯕꯀꯣ, ꯆꯪꯗꯤ ꯆꯪꯉꯛꯀꯅꯦꯕ ꯁꯣꯏꯗꯅ, ꯆꯪꯉꯛꯈ꯭ꯔꯦꯕꯀꯣ꯫ ꯑꯗꯨꯗ ꯑꯗꯨꯒꯤ ꯃꯌꯥꯝꯗꯣ ꯆꯥꯏꯔꯝꯒꯅꯦꯕ ꯁꯤꯗ꯫ ꯁꯣꯏꯗꯅ ꯆꯪꯉꯛꯑꯦ, ꯆꯪꯉꯛꯇꯕꯗꯤ ꯆꯪꯉꯛꯇꯦ ꯍꯥꯏ ꯌꯥꯄꯣꯠꯇꯦ꯫ ꯑꯗꯨ ꯆꯪꯉꯕꯅꯤ, ꯆꯪꯉꯕꯅꯤ꯫ ꯑꯗꯨꯗ ꯑꯞ ꯗꯥꯎꯟ ꯇꯧꯅꯈ꯭ꯔꯦ, ꯁꯤ ꯂꯥꯜꯂꯤ ꯆꯨꯝꯃꯤ ꯇꯧꯅꯕꯗꯨꯅ ꯑꯇꯣꯞꯄ ꯑꯃꯅꯤꯀꯣ꯫ ꯑꯗꯨꯒ ꯑꯗꯨꯗꯤ ꯆꯪꯉꯛꯏ꯫ ꯑꯩ ꯑꯗꯨꯝ ꯍꯥꯏꯗꯨꯅꯤ, ꯃꯣꯏꯅ ꯗꯤꯀ꯭ꯂꯦꯔꯤꯐꯥꯏ ꯇꯧꯊꯣꯛꯑ ꯆꯪꯉꯛꯏ ꯍꯥꯏꯗꯨꯅꯤ꯫ ꯏꯟꯇꯦꯂꯤꯖꯦꯟꯁ ꯂꯥꯛꯈ꯭ꯔꯕꯅꯤ, ꯑꯗꯨ ꯆꯪꯉꯛꯑꯦ ꯍꯥꯏꯁꯤꯅꯤ꯫ ꯏꯟꯇꯦꯂꯤꯖꯦꯟꯁꯁꯨ ꯌꯨ ꯊꯛꯄ ꯃꯤꯅ ꯄꯤꯔꯛꯄ ꯑꯣꯏꯔꯁꯨ ꯌꯥꯏ, ꯃꯐꯝ ꯃꯔꯥꯡ ꯈꯪꯗꯕ ꯑꯉꯥꯡ ꯃꯆꯥ ꯑꯃꯅ ꯄꯤꯔꯛꯄꯁꯨ ꯌꯥꯏ, ꯆꯪꯈ꯭ꯔꯦ ꯍꯥꯏꯕ ꯑꯗꯨꯒꯤ ꯇꯥꯔꯨꯕ ꯄꯣꯠ, ꯈꯪꯉꯨꯕ ꯄꯣꯠꯇꯣ, ꯃꯤꯗꯣ, ꯑꯗꯨꯒꯤ ꯁꯣꯔꯁꯇꯣ ꯃꯣꯏꯒꯤ ꯁꯣꯝꯗꯁꯨ ꯅꯦꯠꯋꯥꯛ ꯊꯝꯃꯛꯑꯕꯅꯦꯕ꯫ ꯑꯗꯨꯅ ꯁꯤ ꯍꯦꯟꯒꯠꯂꯛꯀꯅꯦꯕ, ꯍꯦꯟꯒꯠꯂꯛꯀꯅꯤ ꯍꯥꯏꯅ ꯈꯜꯂꯤ꯫ ꯑꯗꯨꯅ ꯆꯦꯛꯁꯤꯟꯕ ꯐꯩꯌꯦꯕ꯫ ꯑꯗꯨꯅꯤ꯫ ꯍꯦꯟꯒꯠꯂꯛꯀꯅꯤ, ꯑꯗꯨ ꯆꯦꯛꯁꯤꯟꯕ ꯐꯩ ꯍꯥꯏꯕꯅꯤ꯫ ꯇꯥꯃꯣ, thank you very much. ꯑꯩ ꯃꯊꯪꯁꯦ